ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯁꯨ ꯃꯤꯁꯛ ꯑꯃꯈꯛꯅ ꯋꯥꯔꯤ ꯑꯃ ꯊꯥꯕꯤꯔꯛꯑꯦ, ꯑꯩ ꯃꯌꯥꯝꯗ ꯈꯤꯇꯪ ꯁꯤꯌꯔ ꯇꯧꯖꯔꯛꯀꯦ꯫ ꯃꯇꯝꯗꯨꯗꯀꯣ, ꯍꯧꯖꯤꯛꯀꯤ ꯅꯨꯄꯥꯁꯦ ꯃꯥꯁꯦ ꯑꯥꯎꯠꯁꯥꯏꯗꯇ ꯂꯥꯏꯔꯤꯛ ꯇꯝꯃꯒ ꯂꯩꯕꯅꯤ ꯍꯥꯏ꯫ ꯃꯥꯁꯦ ꯍꯥꯟꯅꯗꯒꯤꯁꯨ ꯍꯧꯅ ꯌꯨꯝꯗ ꯀꯌꯥ ꯂꯩꯔꯛꯄ ꯃꯤ ꯑꯣꯏꯗꯦꯀꯣ꯫ ꯑꯥꯎꯠꯁꯥꯏꯗꯇ ꯑꯗꯨꯝ ꯂꯩꯔꯛꯑꯦ ꯍꯥꯏ꯫ ꯃꯇꯝꯗꯨꯗ ꯃꯥꯁꯦ ꯊꯥꯔꯠ ꯏꯌꯔ ꯂꯣꯏꯔꯝꯗꯥꯏꯅꯤ꯫ FBꯗ ꯅꯨꯄꯤ ꯑꯃ ꯁꯨꯝ ꯊꯣꯛꯂꯛꯄꯖꯥꯠꯅꯤꯗ꯫ ꯑꯩꯈꯣꯏ ꯐ꯭ꯔꯦꯟ ꯑꯣꯏꯗ꯭ꯔꯒꯁꯨ ꯑꯗꯨꯝ ꯊꯣꯛꯂꯛꯄ ꯂꯩꯗꯅ, ꯑꯗꯨꯃꯥꯏꯅ ꯊꯣꯛꯂꯛꯄꯁꯤꯗ ꯑꯗꯨꯝ ꯎꯕ ꯍꯥꯏꯇꯥꯔꯦꯅꯦ꯫ ꯍꯧꯖꯤꯛ ꯐꯥꯎꯕ ꯅꯤꯡꯁꯤꯡꯂꯤ ꯍꯥꯏꯀꯣ ꯃꯥꯒꯤ DPꯗꯣ꯫ ꯌꯦꯜꯂꯣ ꯃꯆꯨꯒꯤ ꯇꯨꯄꯤ ꯑꯃ ꯎꯞꯄꯦ, ꯑꯗꯨꯒ ꯌꯦꯜꯂꯣ ꯃꯆꯨꯒꯤ ꯁ꯭ꯋꯦꯇꯔ ꯑꯃ ꯂꯤꯠꯂꯦ, ꯑꯗꯨꯒ ꯃꯆꯤꯟꯗꯨꯁꯨ ꯈꯖꯤꯛꯇꯪ ꯑꯩꯈꯣꯏꯒꯤ, ꯀꯩ ꯍꯥꯏꯅꯤ, ꯂꯤꯞꯁꯇꯤꯛꯇꯣ ꯈꯔ ꯉꯥꯡꯇꯛꯀ ꯇꯧꯔꯒ ꯌꯥꯝ ꯊꯤꯅ, ꯀꯩ ꯍꯥꯏꯅꯤ, ꯅꯨꯄꯥ ꯑꯃꯒꯤ ꯊꯃꯣꯏ ꯍꯨꯍꯟꯕꯗꯣ ꯂꯩꯗꯅ, ꯅꯨꯄꯤꯒꯤ ꯂꯤꯞꯁꯇꯤꯛꯇꯁꯨ ꯉꯥꯎꯖꯕ ꯅꯨꯄꯥ ꯂꯩꯕꯅꯦꯕꯀꯣ꯫ ꯑꯗꯨ ꯑꯣꯏꯔꯨꯕꯖꯥꯠꯅꯤ꯫ ꯃꯁꯛꯀꯁꯦ ꯌꯥꯝ ꯅꯨꯡꯁꯤꯔꯒ, ꯐꯖꯕ ꯍꯥꯏꯕꯁꯤꯃꯛꯇꯕꯨ ꯌꯦꯡꯅꯤꯡꯉꯤꯀꯣ, ꯃꯥ ꯅꯨꯄꯥꯅꯤꯅ ꯌꯦꯡꯉꯨꯔꯦ ꯅꯨꯄꯤꯁꯦ꯫ ꯑꯗꯣ ꯌꯥꯝ ꯊꯣꯏꯅ ꯍꯦꯟꯅ ꯈꯟꯖꯤꯜꯂꯨꯕꯗꯤ ꯑꯣꯏꯗꯦ ꯃꯥꯁꯦ꯫ ꯊꯃꯣꯏꯗ ꯊꯨꯛ ꯂꯥꯎꯔꯒ ꯑꯁꯤꯃꯗꯤ ꯀꯥꯏꯅ ꯑꯗꯨꯃꯥꯏꯅꯒ ꯈꯜꯂꯨꯕꯗꯤ ꯑꯣꯏꯗꯦꯕꯀꯣ꯫ ꯁꯨꯝ ꯇꯣꯏꯅ ꯇꯣꯏꯅ ꯊꯣꯛꯂꯛꯑꯦꯀꯣ꯫ ꯑꯗꯩꯗꯤ ꯃꯥꯅ, ꯅꯨꯄꯥꯁꯤꯅ ꯐ꯭ꯔꯦꯟ ꯔꯤꯀ꯭ꯋꯦꯁ ꯊꯥꯔꯦ꯫ ꯑꯗꯨꯒ ꯀꯌꯥꯝ ꯀꯨꯏꯅ ꯃꯇꯝ ꯂꯧꯈꯤꯕꯅꯣ ꯈꯪꯗꯦ, ꯅꯨꯄꯤꯁꯤꯅ ꯑꯦꯛꯁꯦꯞ ꯇꯧꯔꯛꯄꯁꯦ, ꯑꯦꯛꯁꯦꯞꯇꯤ ꯇꯧꯔꯛꯑꯦ꯫ ꯐ꯭ꯔꯦꯟ ꯑꯣꯏꯅꯔꯦ꯫ ꯅꯣꯡꯇꯗꯤ ꯀꯩꯁꯨꯝꯇ ꯀꯔꯤꯝꯇ ꯍꯥꯏꯅꯈꯤꯕꯗꯤ ꯂꯩꯇꯦ꯫ ꯑꯗꯨꯒ ꯁꯨꯝ ꯀꯩꯅꯣꯝꯃ ꯀꯩꯅꯣꯝꯃ ꯁꯤꯌꯔ ꯇꯧꯕ ꯀꯥꯟꯗꯗꯤ ꯔꯤꯌꯦꯛꯇꯤ ꯍꯦꯛ ꯍꯦꯛ ꯇꯧꯅꯩ ꯍꯥꯏ ꯃꯣꯏꯕꯥꯅꯤꯁꯦ꯫ ꯅꯣꯛꯅꯤꯡ ꯅꯣꯛꯅꯤꯡꯕ ꯋꯥꯁꯨ ꯌꯥꯝ ꯏꯔꯒ ꯄꯣꯁꯇ ꯑꯗꯨꯝ ꯊꯥꯒꯠꯂꯤ ꯍꯥꯏꯀꯣ ꯍꯧꯖꯤꯛꯀꯤ ꯅꯨꯄꯤꯁꯦ꯫ ꯃꯇꯝꯁꯤꯗ ꯅꯨꯄꯤꯁꯦ ꯅꯨꯄꯥ ꯀꯅꯥꯝꯇ ꯀꯣꯏꯗꯕꯖꯥꯠꯅꯤ, ꯅꯨꯄꯥꯁꯤꯁꯨ ꯃꯇꯝꯗꯨꯗ ꯀꯅꯥꯝꯇ ꯀꯣꯏꯗꯦ ꯍꯥꯏ꯫ ꯑꯗꯒꯤ ꯅꯨꯄꯥꯁꯦ ꯅꯣꯡꯃ ꯃꯥꯒ ꯑꯩꯈꯣꯏ ꯑꯥꯎꯠꯁꯥꯏꯗꯇ ꯇꯝꯃꯤꯟꯅꯕ ꯃꯃꯥꯟꯅꯕꯤ ꯑꯃꯒ ꯑꯗꯨꯝ ꯑꯆꯥꯄꯣꯠ ꯆꯥꯕ ꯊꯣꯛꯎꯕꯖꯥꯠꯅꯤꯀꯣ ꯃꯄꯥꯟꯗ꯫ ꯑꯗꯨꯏ ꯐꯣꯇꯣꯗꯣ ꯃꯥꯅ ꯀꯥꯞꯄꯒ ꯀꯥꯞꯃꯤꯟꯅꯕ ꯍꯥꯏꯇꯥꯔꯦ, ꯑꯗꯨꯒꯤ ꯃꯥꯅ FBꯗ ꯁ꯭ꯇꯣꯔꯤ ꯊꯝꯕꯖꯥꯠꯅꯤ꯫ ꯅꯍꯥꯟꯈꯩꯗꯤ ꯅꯨꯄꯤꯁꯤꯁꯨ ꯑꯗꯨꯝ ꯅꯨꯄꯥꯁꯤꯅ ꯊꯝꯃꯛꯄ ꯁ꯭ꯇꯣꯔꯤ ꯑꯣꯏꯔꯣ, ꯄꯣꯁ ꯑꯣꯏꯔꯣ, ꯑꯗꯒꯤ ꯁꯤꯌꯔ ꯇꯧꯕ ꯈꯣꯠꯄꯁꯦ ꯑꯗꯨꯝ ꯔꯤꯌꯦꯛꯀ ꯇꯧꯔꯛꯇꯅ, ꯂꯥꯏꯛꯀ ꯅꯝꯗꯅ ꯈꯣꯠꯇꯅ ꯇꯧꯕꯁꯤꯗ, ꯅꯨꯄꯤꯁꯦ ꯌꯥꯎꯕꯁꯤꯗ ꯃꯥꯁꯦ ꯅꯨꯃꯤꯠꯁꯦ ꯂꯥꯏꯛ ꯅꯝꯃꯛꯇꯦꯕꯀꯣ, ꯂꯥꯏꯛ ꯇꯧꯔꯛꯇ꯭ꯔꯦꯅꯦ꯫ ꯑꯗꯩ ꯅꯨꯄꯥꯁꯦ ꯊꯑꯣꯏꯀꯤ ꯃꯥꯅ ꯊꯝꯒꯦ ꯌꯥꯎꯅꯗꯤ ꯊꯝꯈꯤꯕꯅꯦꯕ ꯐꯣꯇꯣꯁꯦ꯫ ꯉꯁꯥꯏꯒꯤ ꯃꯣꯏ ꯑꯗꯨꯝ ꯄꯥꯈꯪꯒ ꯂꯩꯁꯥꯕꯤ ꯑꯃꯒ ꯈꯤꯇꯪ ꯏꯔꯥꯡ ꯇꯧꯅꯕꯁꯦ ꯑꯗꯨꯝ ꯈꯪꯅꯩꯗꯅꯀꯣ, ꯃꯑꯣꯡ ꯃꯇꯧꯁꯦ ꯀꯩꯝꯇ ꯍꯥꯏꯅꯗ꯭ꯔꯒꯁꯨ꯫ ꯑꯃꯅ ꯅꯨꯄꯤꯁꯨ ꯅꯨꯄꯥꯅ ꯍꯥꯏꯔꯛꯄ ꯉꯥꯏꯔꯤꯅꯤ, ꯑꯗꯩ ꯅꯨꯄꯥꯁꯦ ꯁꯨꯝ ꯌꯦꯡꯉꯤꯅꯦꯕꯀꯣ꯫ ꯁꯤꯁꯨ ꯅꯨꯡꯉꯥꯏꯕ ꯃꯈꯜ ꯑꯃꯅꯤ꯫ ꯑꯗꯩ ꯅꯨꯄꯥꯁꯦ ꯃꯊꯟꯇꯒ ꯅꯣꯛꯑꯦ ꯍꯥꯏꯀꯣ, ꯂꯥꯏꯔꯤꯛ ꯅꯝꯃꯛꯄ꯭ꯔꯥ ꯅꯝꯃꯛꯄ꯭ꯔꯥ ꯀꯥꯏ ꯇꯛꯀ ꯌꯦꯡꯉꯛꯑꯒꯀꯣ, ꯅꯝꯃꯛꯇꯕꯁꯤꯗꯀꯣ, ꯑꯁ, ꯃꯥꯁꯦ ꯑꯩꯉꯣꯟꯗ ꯀꯩꯅꯣꯝꯗꯤ ꯈꯟꯕ ꯃꯥꯜꯂꯦ ꯀꯥꯏꯅꯒ ꯋꯥꯈꯜꯗꯣ ꯅꯨꯡꯉꯥꯏꯖꯕꯗꯣ ꯇꯧꯒꯗꯕꯅꯦ꯫ ꯑꯗꯩ ꯅꯨꯄꯥꯁꯤꯅ ꯃꯥꯁꯦ ꯃꯦꯁꯦꯖ ꯊꯥꯕ ꯍꯧꯔꯦꯀꯣ ꯅꯨꯄꯤꯁꯤꯗ꯫ ꯅꯨꯄꯤꯁꯦ ꯀꯨꯏꯅ ꯀꯨꯏꯅ ꯍꯜꯂꯛꯇꯦ꯫ ꯂꯩꯕꯅꯦꯕ ꯅꯨꯄꯤꯁꯦ, ꯑꯩꯈꯣꯏꯒꯤ ꯉꯥꯏꯉꯝ ꯁꯤꯡꯉꯝꯗꯕꯤ ꯑꯣꯏꯔꯒꯅꯤ, ꯁꯠ ꯁꯠ ꯍꯦꯛꯇ ꯍꯟꯕꯤꯀꯣ꯫ ꯑꯗꯨ ꯈꯔ ꯀꯩ ꯍꯥꯏꯅꯤ, ꯑꯁ, ꯍꯟꯅꯤꯡꯕ ꯃꯌꯥꯝ ꯂꯩꯔꯁꯨ, ꯑꯁ, ꯀꯩꯅꯣꯝ ꯈꯟꯈꯤꯅꯤꯗ, ꯌꯥꯝꯅ ꯃꯃꯜ ꯂꯩꯇꯕꯤ ꯑꯣꯏꯅ ꯎꯈꯤꯅꯤ, ꯈꯔ ꯂꯩꯔꯒ ꯍꯟꯒꯦ꯫ ꯌꯥꯝꯅ ꯗꯤꯃꯥꯟ ꯁꯥꯖꯕꯗꯣ, ꯃꯤ ꯃꯤ ꯋꯥꯈꯜꯅꯤ꯫ ꯑꯗ ꯍꯧꯖꯤꯛꯀꯤ ꯅꯨꯄꯤꯁꯤꯗꯤ ꯃꯥꯗꯤ ꯍꯜꯂꯛꯇ꯭ꯔꯦꯅꯦꯀꯣ, ꯀꯨꯏꯅ ꯀꯨꯏꯅ ꯂꯩꯔꯒ ꯍꯜꯂꯛꯑꯦꯌꯦ꯫ ꯑꯗꯒꯤ ꯅꯨꯄꯤꯁꯤꯅ ꯅꯣꯡꯃ ꯏꯔꯣꯟꯕꯁꯦ ꯃꯥꯅ ꯁ꯭ꯇꯣꯔꯤꯗ ꯊꯝꯃꯛꯄꯖꯥꯠꯅꯤꯀꯣ꯫ ꯅꯨꯄꯥꯁꯦ ꯃꯥꯗꯤ ꯃꯩꯇꯩꯒꯤ ꯑꯦꯟꯁꯥꯡꯁꯦ ꯎꯕꯗ ꯌꯥꯝ ꯀꯜꯂꯛꯑꯦ ꯍꯥꯏ, ꯑꯥꯎꯠꯁꯥꯏꯗꯇ ꯂꯩꯕꯅꯤꯅ ꯌꯥꯝꯅ ꯇꯣꯏꯅ ꯆꯥꯕ ꯐꯪꯗꯕꯒꯤꯀꯣ꯫ ꯋꯥꯔꯤꯁꯦ ꯏꯔꯣꯟꯕꯗꯒꯤ ꯍꯧꯈ꯭ꯔꯦ ꯃꯣꯏꯕꯥꯅꯤ ꯋꯥꯔꯤꯁꯦ꯫ ꯑꯗꯩ ꯃꯦꯁꯦꯖꯁꯦ ꯁꯨꯝ ꯈꯔ ꯈꯔ ꯁꯨꯝ ꯊꯥꯅꯔꯦ꯫ ꯅꯨꯄꯥꯁꯤꯅ ꯃꯉꯣꯟꯗ ꯌꯥꯝ ꯇꯣꯏꯅ ꯍꯪꯕꯁꯦ, "ꯆꯥꯛ ꯆꯥꯔꯕꯣ?"ꯅ ꯑꯅꯝꯕꯅ ꯍꯪꯉꯦ꯫ ꯁꯤ ꯅꯠꯇ꯭ꯔꯗꯤ ꯍꯪꯅꯤꯡꯉꯥꯏꯁꯨ ꯂꯩꯇꯕ, ꯀꯣꯏꯅꯕ ꯅꯠꯇ꯭ꯔꯤꯕꯅꯤꯅ꯫ ꯅꯨꯄꯤꯁꯤꯁꯨ ꯑꯗꯨꯝ ꯈꯨꯝꯃꯛꯑꯦ꯫ ꯊꯥ 3ꯃꯨꯛ ꯃꯣꯏꯁꯦ ꯃꯦꯁꯦꯟꯖꯔꯀꯣ, IGꯗ ꯁꯨꯝ ꯋꯥꯔꯤ ꯁꯥꯟꯅꯕ ꯈꯣꯠꯄ, ꯃꯦꯁꯦꯖ ꯊꯥꯅꯕ ꯈꯣꯠꯄ ꯇꯧꯋꯦ꯫ ꯁꯤꯗꯒꯤ ꯅꯨꯄꯤꯁꯤꯅ ꯅꯝꯕꯔꯁꯦ ꯄꯤꯔꯛꯑꯦ ꯀꯣ, "ꯁꯤꯗ ꯑꯣꯏꯅ ꯊꯥꯔꯛꯑꯣꯅ"꯫ ꯑꯗꯩ ꯅꯝꯕꯔꯁꯦ ꯂꯧꯅꯔꯦ꯫ ꯑꯗꯒꯤ ꯃꯣꯏ ꯑꯅꯤꯁꯦ ꯈꯪꯍꯧꯗꯅ ꯅꯨꯡꯁꯤꯅꯈ꯭ꯔꯦ꯫ ꯌꯥꯝ ꯅꯣꯛꯅꯤꯡꯕ ꯑꯃꯀꯣ ꯅꯤꯡꯁꯤꯡꯉꯤ ꯍꯥꯏ ꯅꯨꯄꯥꯁꯤꯅ, ꯀꯔꯤꯅꯣ ꯍꯥꯏꯕ ꯀꯥꯟꯗ, ꯀꯣꯏꯅꯗ꯭ꯔꯤꯉꯩ ꯃꯔꯛꯀꯣ, ꯁꯤꯁꯤꯒꯤ ꯅꯨꯡꯁꯤꯅꯗ꯭ꯔꯤꯉꯩ ꯃꯃꯥꯡꯗ ꯅꯨꯄꯤꯁꯤꯅ ꯆꯠꯊꯣꯛ ꯈꯣꯠꯇꯣꯛꯄꯁꯦ ꯅꯨꯄꯥꯁꯤꯗ ꯈꯔ ꯈꯔ ꯑꯗꯨꯝ ꯍꯥꯏꯕꯖꯥꯠꯅꯤ, "ꯑꯩ ꯁꯤꯗ ꯆꯠꯂꯨꯒꯦ, ꯁꯨꯃꯥꯏꯅ ꯊꯕꯛ ꯑꯃ ꯆꯠꯂꯨꯒꯦ ꯈꯣꯠꯂꯨꯒꯦꯅ" ꯃꯉꯣꯟꯗ ꯍꯥꯏꯐꯦꯠ ꯍꯥꯏꯐꯦꯠ ꯍꯥꯏꯔꯝꯃꯦ꯫ ꯑꯗꯩ ꯅꯨꯄꯥꯁꯤꯅꯁꯨ ꯐꯥꯒꯤ ꯇꯧꯋꯦ ꯍꯥꯏ, "ꯌꯥꯝ ꯇꯣꯏꯅ ꯆꯠꯂꯤꯅ, ꯒꯥꯔꯤ ꯄꯝꯆꯔ ꯑꯣꯏꯔꯣ" ꯀꯥꯏꯅꯒ ꯐꯥꯒꯤꯒ ꯇꯧꯕꯁꯨ ꯌꯥꯎꯈꯤ ꯍꯥꯏ꯫ ꯃꯉꯣꯟꯗꯗꯤ ꯌꯥꯝ ꯅꯣꯛꯅꯤꯡꯕ ꯑꯣꯏꯅ ꯊꯣꯛꯑꯦ, ꯑꯗꯣ ꯑꯩꯗꯤ ꯅꯣꯛꯅꯤꯡꯗꯦ, ꯅꯣꯛꯅꯤꯡꯗꯕꯅꯤꯅ ꯅꯣꯛꯆꯔꯔꯣꯏꯒꯦ꯫ ꯅꯣꯡꯃꯁꯨ ꯅꯨꯄꯤꯁꯤꯅ ꯐꯣꯇꯣ ꯑꯃ ꯊꯥꯒꯠꯂꯛꯑꯦ ꯍꯥꯏ꯫ ꯐꯣꯇꯣꯁꯦ ꯕ꯭ꯂꯨ ꯁꯨꯠ ꯉꯥꯛꯇ ꯇꯧꯔꯒ ꯊꯥꯔꯛꯄ ꯑꯣꯏꯕꯖꯥꯠꯅꯤ, ꯃꯁꯛꯇꯤ ꯌꯥꯎꯗꯕꯤꯗ꯫ ꯅꯨꯄꯥꯁꯤꯒꯤ ꯌꯥꯝꯅ ꯄꯥꯝꯖꯕ ꯃꯆꯨꯁꯦ ꯕ꯭ꯂꯨ ꯑꯣꯏꯕꯖꯥꯠꯅꯤꯀꯣ, ꯑꯣꯏꯕꯅꯤꯅ ꯃꯥꯁꯦ ꯉꯥꯎꯈ꯭ꯔꯕꯗꯣ, ꯄꯥꯝꯖꯕ ꯑꯃ ꯍꯦꯛ ꯇꯧꯊꯣꯔꯛꯄꯁꯤꯅꯕꯨꯗꯤ ꯅꯨꯡꯁꯤꯅꯤꯡꯉꯥꯏ ꯃꯆꯥꯛ ꯑꯃꯁꯨ ꯑꯣꯏꯗꯦꯅ꯫ ꯐꯣꯡꯗꯤ ꯐꯣꯡꯗꯣꯛꯈꯤꯗꯦ ꯍꯥꯏ, ꯊꯃꯣꯏꯗ ꯁꯨꯝ ꯄꯥꯝꯖꯕꯩ ꯋꯥꯅꯤ꯫ ꯇꯞꯅ ꯇꯞꯅ ꯅꯨꯡꯁꯤꯅꯈ꯭ꯔꯦ ꯃꯣꯏ ꯑꯅꯤꯁꯦ, ꯌꯥꯝ ꯅꯛꯅ ꯅꯨꯡꯁꯤꯅꯈ꯭ꯔꯦ꯫ ꯍꯥꯏꯕꯗꯤ ꯊꯥꯞꯅ ꯊꯥꯞꯅ ꯂꯩꯅꯔꯒꯁꯨ ꯅꯨꯡꯁꯤꯕꯗ ꯌꯥꯝ ꯐꯖꯅ ꯆꯦꯠꯁꯟꯅ ꯅꯨꯡꯁꯤꯅꯕꯗꯣ ꯃꯊꯣꯡ ꯆꯥꯗꯕ ꯍꯥꯏꯇꯥꯔꯦ, ꯋꯥꯍꯩ ꯋꯥꯇꯥꯗꯤ ꯅꯣꯡꯃꯇ ꯍꯥꯏꯅꯈꯤꯕ ꯂꯩꯇꯦ ꯍꯥꯏ꯫ ꯑꯗꯨ ꯌꯥꯝ ꯐꯩ꯫ ꯐꯅ ꯀꯨꯏꯅ ꯃꯣꯏ ꯑꯅꯤꯁꯦ ꯅꯨꯡꯁꯤꯅꯔꯦ꯫ ꯑꯗꯨꯒ ꯅꯨꯄꯥꯁꯦ ꯃꯥꯁꯦ ꯃꯌꯨꯝꯗ ꯁꯨꯡꯊꯣꯛ ꯊꯣꯛꯇꯦ ꯍꯥꯏ꯫ ꯑꯗꯒꯤ ꯐꯠ ꯐꯠ ꯍꯦꯛꯇ ꯊꯣꯛꯄ ꯌꯥꯕ ꯂꯝꯁꯨ ꯑꯣꯏꯗꯕꯅꯤꯅꯀꯣ꯫ ꯅꯨꯄꯤꯁꯤꯅ ꯅꯨꯄꯥꯁꯦ ꯊꯣꯛꯂꯛꯑꯣꯅ ꯍꯥꯏ, ꯍꯥꯏꯗꯤ ꯅꯨꯡꯁꯤꯅꯕ ꯀꯧꯕꯅꯤꯅ ꯑꯝꯇꯪꯗꯤ ꯊꯣꯛꯂꯛꯑꯣ ꯀꯥꯏꯅ ꯍꯥꯏꯕ ꯂꯩꯗꯅ꯫ ꯅꯨꯄꯤꯁꯤꯡꯅ ꯈ꯭ꯋꯥꯏꯗꯒꯤ ꯄꯥꯝꯖꯕꯁꯦ ꯅꯨꯄꯥꯁꯤꯡꯁꯤꯅ ꯃꯥꯒꯤꯗꯃꯛꯇ ꯊꯣꯛꯄꯤꯔꯛꯄꯀꯣ, ꯑꯥꯎꯠꯁꯥꯏꯗꯇ ꯂꯩꯔꯁꯨ ꯍꯥꯏꯐꯦꯠ ꯊꯣꯛꯄꯤꯔꯛꯄ, ꯑꯗꯒꯤ ꯀꯔꯤꯒꯨꯝꯕ ꯅꯨꯄꯤꯒꯤꯗꯃꯛꯇ ꯈꯔ ꯇꯧꯕꯤꯕꯁꯦ ꯅꯨꯄꯤꯅ ꯌꯥꯝ ꯄꯥꯝꯖꯕꯅꯦ꯫ ꯑꯗꯨꯒ ꯊꯥꯖꯅꯤꯡꯉꯥꯏꯁꯨ ꯑꯣꯏꯔꯣꯏꯗ꯭ꯔꯥ ꯀꯥꯏꯅ ꯑꯌꯥꯝꯕ ꯅꯨꯄꯤꯅ ꯈꯜꯂꯦꯕ꯫ ꯅꯨꯄꯥꯅ ꯑꯥꯎꯠꯁꯥꯏꯗꯇ ꯂꯩꯔ ꯀꯣꯏꯅꯔꯤꯁꯦ ꯑꯗꯨꯝ ꯍꯥꯏꯅꯕꯁꯨ ꯂꯩꯀꯣ, ꯃꯥꯒꯤ "ꯑꯁ, ꯑꯣꯏꯁꯨ ꯑꯣꯏꯔꯣꯏꯗꯕꯗꯁꯨ ꯅꯉꯣꯟꯗ ꯃꯇꯝ ꯂꯦꯜꯂꯩ ꯑꯣꯏꯔꯝꯅꯤ ꯈꯣꯠꯂꯝꯅꯤ" ꯀꯥꯏꯅ꯫ ꯑꯗꯣ ꯊꯣꯛꯂꯛꯑꯒ ꯐꯖꯅ ꯅꯤꯡꯊꯤꯖꯅ ꯋꯥꯔꯤ ꯁꯥꯟꯅꯔꯒꯗꯤ ꯃꯥꯅ ꯑꯩ ꯅꯨꯡꯁꯤꯔꯦ ꯍꯥꯏꯁꯦ ꯊꯥꯖꯗꯣꯏꯅꯦꯕ꯫ ꯁꯤ ꯅꯨꯄꯤ ꯑꯌꯥꯝꯕꯒꯤ ꯋꯥꯈꯜꯅꯦꯕ꯫ ꯑꯗꯨꯃꯥꯏꯅ ꯅꯨꯄꯤꯁꯤꯁꯨ ꯐꯥꯎꯕ ꯃꯥꯜꯂꯦ, ꯅꯨꯄꯤꯁꯤꯅꯗꯤ ꯍꯥꯏꯔꯦ꯫ ꯑꯗꯒꯤ ꯊꯣꯛꯂꯛꯄ ꯌꯥꯗꯕꯒꯤ ꯃꯔꯝ ꯑꯃꯁꯨ ꯂꯩꯀꯣ꯫ ꯅꯨꯄꯥꯁꯦ ꯃꯥꯁꯦ ꯑꯩꯈꯣꯏ ꯃꯥꯁꯦ ꯐꯣꯔꯦꯟꯗ ꯂꯩ ꯍꯥꯏꯕꯁꯦ ꯃꯥꯒ ꯈꯪꯅꯔꯤꯕ, ꯑꯩꯈꯣꯏ FBꯗ ꯈꯪꯅꯔꯤꯕ ꯅꯨꯄꯤꯁꯤꯗꯤ ꯃꯥꯁꯦ ꯍꯥꯏꯗꯣꯛꯈꯤꯗ꯭ꯔꯕ ꯖꯥꯠꯅꯤꯗ꯫ ꯑꯗ ꯃꯥꯅ ꯈꯨꯝꯃꯤꯁꯦ ꯃꯥꯁꯦ ꯏꯟꯗꯤꯌꯥꯟꯒꯤ ꯃꯐꯝ ꯑꯃꯗ ꯃꯥꯁꯦ ꯕꯦꯡ ꯑꯃꯗ ꯊꯕꯛ ꯇꯧꯋꯦꯅ ꯃꯥꯅ ꯍꯥꯏꯖꯤꯜꯂꯨꯕ ꯖꯥꯠꯅꯤ ꯅꯨꯄꯤꯁꯤꯗ꯫ ꯍꯥꯏꯗꯤ ꯐꯖꯅ ꯁꯤ ꯌꯧꯅ ꯅꯨꯡꯁꯤꯅꯔꯛꯀꯅꯤ ꯍꯥꯏꯕꯗꯨꯗꯤ ꯅꯨꯄꯥꯁꯤꯅꯗꯤ ꯈꯪꯗꯕꯀꯣ꯫ ꯃꯇꯝꯗꯨꯗ ꯅꯨꯄꯥꯁꯤꯅ ꯈꯜꯂꯤꯕ ꯋꯥꯈꯜꯁꯦ ꯆꯨꯝꯃꯦ, ꯉꯥꯏꯍꯥꯛꯀꯤ ꯁꯨꯝ ꯌꯥꯝ ꯂꯨꯊꯅ ꯈꯟꯖꯤꯜꯂꯨꯗꯕꯗꯣꯀꯣ, ꯅꯨꯄꯤꯁꯤꯅ ꯁꯤ ꯌꯧꯅ ꯍꯪꯉꯛꯀꯅꯤ, ꯑꯗꯩ ꯃꯤꯒ ꯃꯤꯒ ꯅꯨꯡꯁꯤꯅꯕꯁꯦ ꯀꯌꯥꯝ ꯀꯨꯏꯅꯕꯨ ꯅꯨꯡꯁꯤꯅꯗꯣꯏꯅꯣ, ꯑꯣꯏꯕ ꯌꯥꯏ ꯑꯣꯔ ꯑꯣꯏꯗꯕ ꯌꯥꯏꯒ ꯈꯜꯂꯒ, ꯃꯥꯁꯨ ꯉꯥꯏꯍꯥꯛꯀꯤ ꯇꯥꯏꯝ ꯄꯥꯁ ꯇꯧꯈꯤꯕ ꯑꯣꯏꯕꯖꯥꯠꯅꯤ ꯅꯨꯄꯥꯁꯤꯁꯨ꯫ ꯑꯗꯨꯒ ꯑꯥ ꯌꯧꯅ ꯅꯨꯡꯁꯤꯅ ꯊꯣꯛꯈ꯭ꯔꯕ꯫ ꯑꯗꯨꯒ ꯍꯦꯛ ꯍꯥꯏꯗꯣꯛꯑꯒꯦꯁꯨ ꯅꯨꯄꯤꯁꯤꯅ "ꯑꯁ, ꯅꯨꯡꯁꯤꯕ ꯍꯧꯔꯀꯥꯟꯁꯤꯗ ꯀꯩꯗꯧꯕꯩ ꯑꯣꯏꯗꯕ ꯉꯥꯡꯉꯤꯅꯣ?" ꯀꯥꯏ ꯍꯥꯏꯔꯒ ꯃꯣꯏ ꯑꯅꯤꯁꯤ ꯀꯥꯏꯅꯈꯤꯗ꯭ꯔꯥ ꯈꯟꯕꯒꯤ ꯅꯨꯡꯉꯥꯏꯇꯕ ꯑꯃ, ꯅꯣꯡꯃꯒꯤ ꯈꯟ ꯈꯟꯅ ꯃꯇꯝꯗꯤ ꯁꯨꯝ ꯍꯧꯖꯤꯟꯈꯤꯕꯗꯣ꯫ ꯑꯗꯒꯤ ꯅꯨꯄꯤꯁꯤꯁꯨ ꯃꯥꯁꯨ ꯑꯗꯨꯝ ꯇꯛꯄ ꯍꯧꯔꯛꯑꯦ꯫ ꯑꯗꯒꯤ ꯃꯇꯝꯗꯨꯗ ꯃꯣꯏ ꯑꯅꯤꯁꯦ ꯌꯥꯝ ꯀꯥ ꯍꯦꯟꯅ ꯑꯉꯥꯡꯁꯨ ꯅꯠꯇ꯭ꯔꯦ꯫ ꯑꯗꯩ ꯅꯨꯄꯤꯁꯤꯅꯁꯨ ꯅꯨꯄꯥꯁꯦ ꯃꯥꯒꯤ ꯇꯁꯦꯡꯅ ꯑꯣꯏꯖꯔꯒꯦ, ꯃꯥꯒ ꯌꯨꯝꯕꯥꯟ ꯃꯔꯤ ꯁꯦꯝꯃꯒꯦꯅ ꯈꯜꯂꯒ ꯅꯨꯄꯤꯁꯤꯅꯁꯨ ꯅꯨꯄꯥꯁꯤꯗ ꯅꯨꯡꯁꯤꯖꯕꯅꯦꯕ꯫ ꯊꯥꯡꯒꯩ ꯁꯦꯡꯅ ꯑꯩꯈꯣꯏꯒꯤ ꯏꯉꯥꯎ ꯉꯥꯎꯅ ꯄꯪꯀꯣꯏ ꯀꯣꯏꯅꯕꯗꯣ ꯅꯠꯇꯕ, ꯑꯩ ꯌꯨꯝ ꯄꯥꯟꯕ ꯌꯥꯔꯦ, ꯌꯨꯝ ꯄꯥꯟꯃꯤꯟꯅꯕꯗ ꯅꯨꯡꯉꯥꯏꯒꯗꯕ, ꯋꯥꯈꯜ ꯃꯣꯠ ꯆꯥꯟꯅꯕ ꯊꯤꯔꯛꯄ ꯁꯤꯗꯩꯁꯤꯗ ꯆꯤꯟ ꯊꯤꯔꯨꯔꯒꯗꯤ ꯀꯥꯏꯅ ꯅꯨꯄꯥꯁꯤꯁꯨ ꯈꯟꯈꯤꯕꯀꯣ꯫ ꯁꯤ ꯃꯌꯥꯝꯁꯦꯀꯣ, ꯃꯥꯁꯦ ꯈꯜꯂꯒ ꯅꯨꯄꯥꯁꯦ ꯅꯨꯡꯉꯥꯏꯇ꯭ꯔꯦ꯫ ꯅꯨꯄꯤꯁꯤꯅ "ꯊꯣꯛꯂꯛꯑꯣ, ꯊꯣꯛꯂꯛꯑꯣꯅ" ꯒꯤꯔꯤ ꯒꯤꯔꯤ ꯇꯛꯄ ꯍꯦꯟꯃꯟꯕꯗꯒꯤ ꯅꯨꯄꯥꯁꯦ ꯂꯣꯠꯄ ꯌꯥꯗꯗꯅ ꯃꯥꯁꯦ ꯑꯁꯦꯡꯕꯗꯣ ꯍꯥꯏꯗꯣꯛꯈ꯭ꯔꯦꯕ, "ꯑꯩꯁꯦ ꯐꯣꯔꯦꯟꯗ ꯂꯩꯕꯅꯦꯅ"꯫ ꯃꯇꯝꯗꯨꯗ ꯅꯨꯄꯤꯁꯦ ꯃꯥꯁꯦ ꯀꯣꯟ ꯐꯦꯡꯕ꯭ꯔꯥ, ꯆꯦꯡ ꯈꯩꯕ꯭ꯔꯥ ꯑꯃ ꯇꯧꯔꯝꯕꯅꯦ꯫ ꯑꯗꯩ ꯃꯥꯁꯦ ꯅꯨꯄꯥꯗꯨꯒꯤ ꯋꯥꯍꯩꯗꯣ ꯇꯥꯔꯒ ꯒꯤꯠ ꯂꯥꯎꯅ ꯐꯝꯊꯔ ꯃꯥꯁꯦ ꯀꯞꯊꯣꯛꯈ꯭ꯔꯕꯖꯥꯠꯅꯤ꯫ ꯍꯥꯏꯗꯤ ꯑꯗꯨꯛ ꯀꯨꯏꯅ ꯐꯖꯅ ꯅꯨꯡꯁꯤꯅꯔꯒ ꯅꯪꯅ ꯑꯩꯉꯣꯟꯗ ꯃꯤꯅꯝꯃꯤꯗꯣ ꯀꯔꯤꯒꯤꯅꯣ? ꯍꯥꯏꯗꯤ ꯉꯥꯛꯇꯪꯒꯤ ꯅꯨꯄꯤꯗꯨꯗ ꯐꯥꯎꯔꯛꯄ ꯔꯤꯌꯦꯛꯁꯟꯗꯣ, ꯃꯥꯁꯦ ꯑꯩꯉꯣꯟꯗ ꯗꯤꯜ ꯂꯦꯜꯂꯤꯖꯥꯠꯂꯥ ꯀꯥꯏꯅꯀꯣ꯫ ꯑꯗꯒꯤ ꯌꯥꯝ ꯀꯨꯏꯅ ꯐꯖꯅ ꯀꯞꯄꯦꯀꯣ꯫ ꯅꯨꯄꯥꯁꯤꯁꯨ ꯃꯥꯁꯨ ꯐꯖꯅ ꯍꯥꯏꯖꯔꯦ, ꯐꯖꯅ ꯊꯦꯝꯃꯦ꯫ ꯃꯣꯏꯕꯥꯅꯤ ꯍꯥꯟꯅꯗꯧꯅ ꯑꯃꯨꯛꯇꯤ ꯐꯖꯅ ꯑꯃꯨꯛ ꯅꯨꯡꯁꯤꯅꯖꯔꯦ꯫ ꯅꯨꯡꯁꯤꯕꯗ ꯐꯥꯒꯤ ꯌꯥꯗꯦꯁꯦ ꯅꯨꯄꯥꯁꯦ ꯈꯔ ꯈꯔ ꯈꯪꯕ ꯍꯧꯔꯦ꯫ ꯑꯗꯨꯕꯨ ꯃꯤꯑꯣꯏꯕꯒꯤ ꯊꯥꯖꯕ ꯑꯃꯨꯛ ꯃꯥꯡꯈꯤꯕ ꯑꯁꯤꯀꯣ, ꯅꯨꯄꯤꯁꯤꯅ ꯅꯨꯄꯥꯁꯤꯒꯤ ꯋꯥꯍꯩ ꯑꯃꯗ ꯊꯥꯖꯕꯁꯦ ꯃꯥꯡꯈ꯭ꯔꯦꯗꯅ, ꯁꯤꯗꯒꯤ ꯅꯨꯄꯤꯁꯤꯅ ꯈꯟꯈꯤꯕ ꯃꯥꯜꯂꯦ, ꯅꯨꯄꯥꯁꯦ ꯊꯥꯖꯕ ꯌꯥꯗꯦ, ꯍꯥꯏꯗꯤ ꯃꯥ ꯅꯍꯥꯟꯈꯩ ꯃꯥꯅ ꯐꯣꯔꯦꯟꯗ ꯂꯩꯔꯁꯨ ꯍꯥꯏꯗꯦ, ꯂꯩꯔ ꯂꯩꯇ꯭ꯔꯁꯨ ꯈꯪꯗꯦ ꯍꯥꯏꯕꯒꯤ, ꯑꯗꯩ ꯐꯣꯔꯦꯟꯗ ꯂꯩꯕ ꯃꯤꯅꯕꯨ ꯅꯨꯄꯤ ꯋꯥꯠꯂꯝꯃꯣꯏꯗ ꯀꯥꯏꯅ ꯅꯨꯄꯤꯁꯤꯒꯤ ꯑꯣꯏꯕ ꯋꯥꯈꯜ ꯇꯣꯉꯥꯟ ꯇꯣꯉꯥꯟꯕ ꯃꯌꯥꯝ ꯑꯃ ꯈꯜꯂꯝꯒꯗꯕ ꯃꯥꯜꯂꯦ꯫ ꯑꯗ ꯍꯣꯏ, ꯊꯥꯖꯕꯁꯦ ꯀꯌꯥ ꯊꯝꯃꯛꯇꯕ ꯍꯥꯏꯇꯥꯔꯦ꯫ ꯇꯧꯕꯒꯤꯕꯨꯗꯤ ꯅꯨꯄꯥꯁꯤꯅ ꯅꯨꯄꯤꯁꯤꯒꯤ ꯃꯅꯥꯛꯇ ꯁꯨꯡꯆꯠꯁꯨ ꯆꯠꯇꯕꯗꯣ ꯊꯣꯛꯂꯛꯇꯦꯗꯅ, ꯑꯗꯨꯅꯁꯨ ꯑꯣꯏꯈꯤꯕ ꯃꯥꯜꯂꯦ꯫ ꯁꯤꯗꯒꯤ ꯃꯣꯏ ꯑꯅꯤꯁꯤ ꯇꯣꯏꯅ ꯇꯣꯏꯅ ꯈꯠꯅꯕ ꯍꯧꯔꯛꯑꯦ꯫ ꯅꯨꯄꯥꯁꯤꯅ ꯍꯥꯏꯕ ꯋꯥ ꯇꯥꯗꯕ ꯍꯧꯔꯛꯑꯦ ꯅꯨꯄꯤꯁꯦ꯫ ꯃꯇꯝꯗꯨꯗ ꯅꯨꯄꯥꯁꯦ ꯁꯦꯃꯤꯁꯇꯔꯒꯤ ꯑꯦꯛꯖꯥꯝꯁꯦ ꯀꯟꯅ ꯊꯥꯗꯣꯏ ꯇꯧꯔꯤ ꯍꯥꯏ꯫ ꯑꯗꯨꯅ ꯅꯨꯄꯤꯁꯤꯅ ꯊꯣꯛꯂꯛꯑꯣ ꯍꯥꯏꯕ ꯀꯥꯟꯁꯤꯗ ꯑꯩꯈꯣꯏꯒꯤ ꯊꯣꯛꯂꯛꯀꯦ ꯍꯥꯏꯕꯁꯦ ꯅꯨꯄꯥꯁꯤꯁꯨ ꯉꯝꯗꯕ, ꯍꯥꯏꯗꯤ ꯑꯦꯛꯖꯥꯝ ꯃꯌꯥꯒ ꯑꯣꯏꯔꯦ, ꯃꯃꯥ ꯃꯄꯥꯅꯀꯣ ꯃꯉꯣꯟꯗ ꯊꯝꯃꯤꯕ ꯑꯁꯥꯁꯤꯒ꯫ ꯑꯗꯒꯤ ꯑꯁꯣꯝ ꯅꯥꯀꯟꯗꯁꯨ ꯅꯨꯄꯤꯅ, ꯑꯩꯈꯣꯏ ꯅꯨꯄꯤꯁꯤꯒꯤ ꯃꯃꯥ ꯃꯄꯥꯅ ꯅꯨꯄꯤꯁꯦ, "ꯅꯪ ꯅꯌꯨꯝ ꯄꯥꯜꯍꯟꯅꯤꯡꯉꯦ, ꯃꯃꯥ ꯃꯄꯥꯅ ꯀꯜꯂꯤꯉꯩꯗ ꯅꯪꯒꯤ ꯊꯕꯛ ꯊꯧꯔꯝꯁꯦ ꯂꯣꯏꯁꯤꯟꯕ ꯄꯥꯝꯃꯦ, ꯍꯥꯏꯗꯤ ꯂꯨꯍꯣꯡ ꯈꯣꯡꯗꯣꯡꯕꯁꯦ ꯍꯣꯡꯅꯤꯡꯉꯦ" ꯍꯥꯏꯕꯒꯤ ꯃꯑꯣꯡꯅꯦꯕ ꯍꯥꯏꯔꯤꯁꯦ꯫ ꯇꯧꯕꯒꯤꯗꯤ ꯅꯨꯄꯤꯒ ꯅꯨꯄꯥꯒꯁꯦ ꯆꯍꯤꯁꯦ ꯍꯦꯛꯇ ꯌꯥꯔꯛꯇꯦꯕꯀꯣ꯫ ꯅꯨꯄꯤꯅ ꯇꯁꯦꯡꯅ ꯂꯥꯏꯔꯤꯛ ꯂꯥꯏꯁꯨ ꯌꯥꯝ ꯑꯥ ꯌꯧꯅ ꯇꯝꯕ ꯉꯝꯈ꯭ꯔꯒꯗꯤ ꯍꯦꯛ ꯃꯐꯕꯀꯣ꯫ ꯅꯨꯄꯤꯒꯤ ꯋꯥꯈꯜꯁꯦ ꯌꯥꯝꯅ ꯁꯣꯟꯊꯩ, ꯂꯥꯏꯔꯤꯛ ꯂꯥꯏꯁꯨ ꯃꯥꯒ ꯀꯣꯏꯅꯔꯤꯕ, ꯅꯨꯡꯁꯤꯅꯔꯤꯕ ꯅꯨꯄꯥꯗꯨꯒ, ꯅꯨꯄꯥꯗꯨꯅ ꯈꯔ ꯍꯦꯟꯈ꯭ꯔꯒꯗꯤ ꯅꯨꯄꯥꯒꯤꯗꯤ ꯊꯕꯛ ꯇꯧꯕ ꯍꯥꯏꯕ ꯑꯃ ꯑꯃꯨꯛꯁꯨ ꯉꯥꯏꯔꯤꯅꯤꯗꯣ꯫ ꯍꯥꯏ ꯇꯝꯖꯜꯂꯨꯕ ꯃꯍꯩꯗꯣ ꯃꯍꯩ ꯆꯥꯗꯕ ꯌꯥꯗꯦꯕ꯫ ꯅꯨꯄꯤꯒꯤꯗꯤ ꯑꯗꯨꯃꯥꯏꯅ ꯈꯟꯗꯕ ꯀꯥꯡꯕꯨ ꯑꯃꯁꯨ ꯌꯥꯎꯋꯤꯗꯅꯀꯣ꯫ ꯑꯗꯨꯅ ꯆꯍꯤꯗꯗꯤ ꯈꯔꯗꯤ ꯈꯦꯠꯅꯩ ꯅꯨꯄꯤꯒꯤꯗꯤ꯫ ꯁꯦꯡꯅ ꯍꯥꯏꯔꯒ ꯃꯃꯥ ꯑꯃ ꯍꯥꯏꯕꯗꯣ ꯑꯣꯏꯒꯗꯧꯔꯤꯕꯅꯤꯅ ꯆꯍꯤ ꯂꯤꯁꯜꯂꯒꯗꯤ ꯌꯥꯗꯦ ꯍꯥꯏꯕ ꯑꯃ ꯑꯩꯈꯣꯏꯒꯤ ꯃꯅꯤꯄꯨꯔꯒꯤ ꯁꯃꯥꯖꯁꯤꯗ ꯁꯤꯁꯤ ꯃꯌꯥꯝ ꯆꯠꯅꯩꯌꯦꯕꯀꯣ꯫ ꯅꯨꯄꯤꯅ ꯆꯍꯤ 30ꯒ ꯍꯦꯟꯈ꯭ꯔꯗꯤ ꯈꯤꯇꯪ ꯂꯤꯔꯦꯅ ꯂꯧꯅꯩꯌꯦꯕ꯫ ꯑꯗꯨꯃꯥꯏꯅ ꯈꯟꯕꯖꯥꯠꯅꯤ꯫ ꯑꯗꯨꯅ ꯋꯥꯈꯜꯁꯦ ꯖꯥꯠ ꯖꯥꯠ ꯇꯣꯉꯥꯟ ꯇꯣꯉꯥꯟ ꯃꯥꯒꯤ ꯃꯐꯥꯡ ꯃꯐꯥꯡ ꯈꯟꯅꯕ ꯑꯗꯨ ꯈꯟꯅꯔꯦ꯫ ꯁꯤꯗꯒꯤ ꯈꯠꯅꯕꯅꯤ ꯃꯣꯏꯕꯥꯅꯤꯅ ꯈꯠꯅꯔꯤꯁꯦ꯫ ꯅꯨꯄꯥꯁꯤꯅꯁꯨ ꯍꯥꯏꯔꯦꯀꯣ, "ꯅꯪ ꯑꯩꯒꯤ ꯀꯟꯗꯤꯁꯟꯁꯦ ꯈꯔ ꯈꯪꯉꯤ ꯅꯠꯇ꯭ꯔꯥ? ꯑꯩ ꯍꯧꯖꯤꯛꯁꯦ ꯑꯦꯛꯖꯥꯝ ꯃꯌꯥꯅꯤ ꯈꯣꯠꯄꯅꯦꯅꯗꯤ ꯍꯥꯏꯅꯖꯩ꯫ ꯅꯨꯄꯥꯁꯤꯅ ꯅꯨꯄꯤꯁꯦ ꯌꯥꯝ ꯅꯨꯡꯁꯤꯈꯤꯕꯒꯤ ꯃꯔꯝꯁꯨ ꯂꯩ꯫ ꯑꯗꯣ ꯌꯥꯝ ꯃꯅꯨꯡ ꯍꯨꯠꯅ ꯂꯤꯔꯔꯣꯏꯒꯦꯅ ꯍꯥꯏꯔꯛꯑꯦ꯫ ꯂꯤꯒꯦꯅ ꯂꯤꯔꯗꯤ ꯃꯅꯨꯡ ꯍꯨꯠꯅ ꯂꯤꯔꯛꯑꯒꯗꯤ ꯇꯥꯔꯤꯕ, ꯂꯤꯔꯤꯕ ꯑꯩꯈꯣꯏ ꯃꯌꯥꯝꯁꯨ ꯅꯨꯡꯉꯥꯏꯖꯒꯗꯕꯅꯤ꯫ ꯍꯥꯏꯐꯦꯠꯇꯪꯀꯣ ꯍꯥꯏꯔꯕꯗ, ꯍꯥꯏꯐꯦꯠꯇꯪꯁꯨ ꯍꯥꯏꯕꯤꯔꯛꯏ꯫ ꯏꯃꯨꯡꯒꯤ ꯊꯕꯛꯀꯣ, ꯑꯗꯒꯤ ꯅꯨꯄꯤꯁꯤꯒꯤ ꯃꯥꯒꯤ ꯕꯕꯥ ꯅꯥꯕꯒꯤ, ꯃꯣꯏ ꯕꯕꯥꯁꯦ ꯅꯥꯕꯖꯥꯠꯅꯤ꯫ ꯃꯣꯏ ꯕꯕꯥ ꯅꯥꯕꯒꯤ ꯍꯤꯗꯥꯛ ꯂꯥꯡꯊꯛ, ꯑꯗꯩ ꯆꯦꯛꯑꯞ ꯆꯠꯄꯒꯤ ꯈꯣꯠꯄꯒꯤ, ꯑꯗꯩ ꯃꯃꯥ ꯃꯁꯥ ꯉꯝꯃꯛꯇꯕ, ꯁꯨꯝ ꯃꯣꯏꯒꯤ ꯏꯃꯥ ꯕꯕꯥꯁꯦ ꯅꯨꯄꯤꯁꯤꯒꯤ ꯑꯗꯨꯝ ꯑꯍꯜ ꯑꯣꯏꯁꯤꯜꯂꯛꯑꯕꯖꯥꯠꯅꯤ꯫ ꯁꯤꯁꯤꯒꯤ ꯊꯕꯛ ꯆꯦꯟꯕꯤꯅꯕꯁꯦ ꯅꯨꯄꯤꯁꯤꯅ ꯑꯌꯥꯝꯕ ꯂꯣꯏ ꯇꯧꯕ꯫ ꯁꯤꯗꯩꯁꯤꯗ ꯏꯁꯦꯡ ꯁꯦꯡꯅ ꯍꯥꯏꯔꯒ ꯃꯌꯥ ꯅꯨꯄꯥ ꯑꯃ ꯌꯥꯝ ꯃꯊꯧ ꯇꯥꯕꯀꯣ, ꯅꯨꯄꯥ ꯌꯥꯎꯗꯕ ꯌꯨꯝꯕꯥꯟ, ꯃꯆꯥ ꯅꯨꯄꯥ ꯃꯕꯨꯡ ꯃꯧꯄ꯭ꯋꯥ ꯂꯩꯇꯕ ꯑꯣꯏꯕꯖꯥꯠꯅꯤ꯫ ꯑꯗꯨꯅ ꯃꯌꯥ ꯅꯨꯄꯥꯗꯨꯅ ꯇꯧꯕꯤꯔꯒꯗꯤ ꯈꯤꯇꯪ ꯐꯩꯗꯅꯀꯣ꯫ ꯅꯨꯄꯤꯅ ꯆꯦꯟꯊꯣꯛ ꯆꯦꯟꯁꯤꯟ ꯇꯧꯕꯁꯤꯒ ꯅꯨꯄꯥꯅ ꯆꯦꯟꯊꯣꯛ ꯆꯦꯟꯁꯤꯟ ꯇꯧꯕꯁꯤꯒ ꯈꯔꯗꯤ ꯈꯦꯠꯅꯩꯗꯅꯀꯣ꯫ ꯅꯨꯄꯤꯅ ꯑꯃ ꯑꯃ ꯊꯦꯡ ꯆꯠꯄꯁꯤꯗꯤ ꯅꯨꯡꯉꯥꯏꯇꯦ꯫ ꯑꯗꯒꯤ ꯅꯨꯄꯥꯁꯤꯅꯁꯨ ꯃꯥꯒꯤ ꯃꯌꯨꯝꯁꯤꯗ "ꯏꯃꯥ, ꯑꯩꯒꯤ, ꯍꯥꯏꯗꯤ ꯅꯃꯧ ꯅꯨꯄꯤ ꯍꯥꯏꯕ ꯆꯠꯄꯤꯌꯨ" ꯍꯥꯏꯕꯁꯨ ꯉꯝꯗꯕ, ꯉꯝꯗꯕꯒꯤ ꯃꯔꯝꯁꯨ ꯂꯩꯀꯣ꯫ ꯃꯔꯝꯁꯤꯅ ꯀꯃꯥꯏꯅ ꯇꯧꯕꯅꯣ ꯍꯥꯏꯕꯗ, ꯃꯥꯒꯤ ꯃꯃꯥꯡꯊꯛꯀꯤ ꯄꯨꯟꯁꯤꯗ ꯖꯨꯠ ꯈꯔ ꯆꯥꯗꯕ ꯈꯔ ꯌꯥꯎꯈꯤ ꯍꯥꯏ ꯅꯨꯄꯥꯁꯤꯗꯀꯣ꯫ ꯅꯨꯄꯤꯒꯤ ꯃꯇꯥꯡꯗꯅꯤ꯫ ꯆꯦꯟꯕ ꯈꯣꯠꯄ ꯈꯥꯏꯗꯣꯛꯅꯕ ꯁꯤꯒꯨꯝꯕꯗꯤ ꯑꯝꯇ ꯅꯠꯇꯦ ꯍꯥꯏ꯫ ꯁꯨꯝ ꯈꯤꯇꯪ ꯀꯥꯔꯟ ꯇꯨꯔꯟ ꯐꯨꯕ ꯌꯥꯎꯈꯤ ꯍꯥꯏ꯫ ꯑꯗꯨꯅꯁꯨ ꯃꯥꯁꯦ ꯃꯍꯩ ꯃꯁꯤꯡ ꯇꯝꯕꯗ ꯑꯩꯈꯣꯏꯒꯤ ꯃꯃꯥ ꯃꯄꯥꯒ ꯌꯥꯝ ꯑꯁꯥ ꯇꯧꯕ, "ꯑꯩꯅ ꯑꯃꯨꯔꯛꯇꯤ ꯁꯣꯏꯔꯨꯔꯦꯀꯣ, ꯅꯪ ꯑꯗꯨꯕꯨ ꯏꯃꯥ ꯕꯕꯥꯁꯦ ꯑꯃꯨꯛ ꯍꯟꯅ ꯃꯥꯏ ꯈꯨꯍꯜꯂꯅꯨ ꯈꯣꯠꯍꯜꯂꯅꯨꯅ" ꯐꯖꯅ ꯍꯥꯏꯔꯒ ꯃꯥꯁꯦ ꯊꯥꯔꯛꯄ ꯑꯣꯏꯕꯖꯥꯠꯅꯤ꯫ ꯁꯤꯁꯤꯃ ꯂꯩꯕꯅꯤꯅ ꯅꯨꯄꯥꯁꯤꯅ ꯄꯥꯡꯒꯜ ꯊꯣꯛꯄꯁꯦ ꯁꯨꯛꯉꯝ ꯉꯝꯗꯕꯅꯦꯕ꯫ ꯑꯗꯒꯤ ꯅꯨꯄꯤꯁꯤꯁꯨ ꯍꯥꯏꯖꯜꯂꯦꯀꯣ, "ꯅꯪ ꯍꯟꯗꯛ ꯊꯣꯛꯂꯛꯑꯣ, ꯅꯠꯇ꯭ꯔꯗꯤ ꯏꯕꯥꯅꯤꯁꯦ ꯀꯩꯁꯨ ꯊꯨꯡꯅꯗꯧ ꯃꯥꯟꯗ꯭ꯔꯦꯅ" ꯍꯥꯏꯔꯦ ꯅꯨꯄꯤꯁꯤꯅ꯫ ꯃꯥꯁꯨ ꯂꯥꯁ ꯑꯣꯏꯅ ꯑꯁꯦꯡꯕ ꯋꯥꯍꯩꯗꯣ ꯍꯥꯏꯖꯔꯛꯑꯦ ꯅꯨꯄꯤꯁꯤꯁꯨ꯫ ꯅꯨꯡꯁꯤꯕꯒꯤꯅꯤꯀꯣ ꯁꯨꯃꯥꯏꯅ ꯑꯁꯦꯡ ꯑꯁꯦꯡꯕ ꯍꯥꯏꯔꯤꯁꯦ, ꯎꯄꯥꯏ ꯂꯩꯇꯕ꯫ ꯃꯃꯥꯡ ꯃꯃꯥꯡꯗꯁꯨ ꯅꯨꯄꯤꯁꯤꯅ ꯅꯨꯄꯥꯁꯤꯗ ꯑꯩꯈꯣꯏꯒꯤ ꯁꯥꯎꯔꯒ ꯆꯩꯗꯅ ꯈꯣꯠꯇꯅ ꯍꯥꯏꯕ ꯅꯠꯇꯕ, ꯊꯦꯝꯃ ꯊꯦꯝꯃꯒ "ꯅꯪ ꯑꯝꯇꯪ ꯊꯣꯛꯂꯛꯑꯣ, ꯏꯕꯥꯅꯤꯁꯦ ꯌꯨꯝ ꯄꯥꯜꯂꯁꯦ", ꯍꯥꯏꯗꯤ ꯄꯨꯔꯥ ꯄꯥꯜꯂꯁꯦ ꯍꯥꯏꯕꯃꯛ ꯍꯥꯏꯗ꯭ꯔꯒꯁꯨ, ꯊꯃꯣꯏꯒꯤ ꯑꯣꯏꯕ ꯋꯥꯁꯦ ꯊꯃꯣꯏ ꯁꯦꯡꯅ ꯅꯨꯡꯁꯤꯕ ꯑꯃꯗ ꯍꯥꯏꯕꯗꯣ ꯍꯥꯏꯖꯩ꯫ ꯑꯗ ꯅꯨꯄꯥꯗꯨꯅ ꯆꯩꯕꯤꯕꯗꯣ ꯁꯥꯎꯅꯤꯡꯕ ꯍꯥꯏꯇꯥꯔꯦ, "ꯅꯪ ꯃꯇꯝ ꯈꯤꯇꯪ ꯉꯥꯏꯕꯁꯤ ꯁꯨꯡꯉꯝ ꯉꯝꯃꯔꯣꯏꯗ꯭ꯔꯥ? ꯅꯪ ꯌꯥꯝ ꯋꯥꯔꯕ ꯅꯪ?" ꯀꯥꯏ, "ꯅꯪ ꯅꯌꯨꯝ ꯌꯥꯝ ꯄꯥꯟꯅꯤꯡꯉꯕ꯭ꯔꯣ?" ꯀꯥꯏꯅꯒ ꯁꯨꯃꯥꯏꯅ ꯌꯥꯝ ꯁꯥꯎꯔꯒ ꯆꯩꯈꯤꯕꯁꯨ ꯌꯥꯎꯋꯦ ꯍꯥꯏ꯫ ꯅꯨꯄꯤꯁꯤꯅ ꯑꯗꯨꯝ ꯀꯞꯇꯣꯏꯅꯦꯕ꯫ ꯅꯨꯡꯁꯤꯅꯕ ꯀꯧꯕꯅꯤꯅ ꯑꯃꯨꯛ ꯁꯥꯎꯅꯔꯁꯨ, ꯁꯥꯎꯅꯕ ꯂꯣꯏꯔꯒꯗꯤ ꯑꯗꯨꯝꯗꯤ ꯅꯨꯡꯗꯤ ꯅꯨꯡꯁꯤꯅꯕ꯫ ꯑꯗ ꯂꯥꯁꯇ ꯍꯥꯏꯌꯦ ꯅꯨꯄꯤꯁꯤꯅ, "ꯅꯪ ꯑꯣꯛꯇꯣꯕꯔꯁꯤꯗ ꯊꯣꯛꯂꯛꯑꯣ, ꯅꯠꯇ꯭ꯔꯗꯤ ꯏꯕꯥꯅꯤꯁꯦ ꯁꯨꯡꯑꯣꯏ ꯑꯣꯏꯔꯔꯣꯏꯅ" ꯅꯨꯄꯤꯁꯦ ꯍꯥꯏꯔꯛꯑꯦꯀꯣ꯫ ꯑꯗꯩ ꯅꯨꯄꯥꯁꯤꯁꯨ ꯃꯟꯊꯥ ꯁꯥꯔꯦ, ꯑꯗꯒꯤ ꯍꯥꯏꯕ ꯆꯠꯍꯟꯕꯁꯨ ꯃꯥꯁꯦ ꯉꯝꯗ꯭ꯔꯦ, ꯑꯗꯒꯤ ꯃꯌꯨꯝꯗ ꯊꯣꯛꯄꯁꯨ ꯃꯥꯁꯦ ꯉꯝꯗ꯭ꯔꯦ꯫ ꯅꯨꯄꯤꯁꯤꯅ ꯅꯨꯄꯥꯁꯦ ꯊꯥꯖꯔꯛꯇ꯭ꯔꯦꯀꯣ, ꯃꯥꯒꯤ ꯊꯥꯖꯕ ꯑꯁꯥ ꯈꯨꯗꯤꯡꯃꯛ ꯃꯥꯡꯉꯛꯑꯕꯅꯤꯅ ꯃꯣꯏꯕꯥꯅꯤꯁꯦ ꯇꯣꯏꯅ ꯇꯣꯏꯅ ꯈꯠꯅꯕ ꯍꯧꯔꯛꯑꯦ꯫ ꯀꯩꯁꯨ ꯅꯠꯇꯕ ꯃꯔꯝ ꯑꯃꯒꯤꯁꯨ, ꯐꯣꯟ ꯄꯥꯏꯔꯝꯃꯒ ꯇꯠꯈꯤꯕꯩꯁꯨ, ꯏꯁꯝ ꯁꯝꯅ ꯍꯥꯏꯔꯒ, ꯑꯗꯒꯤ ꯐꯣꯟ ꯉꯥꯏꯍꯥꯛ ꯄꯥꯏꯈꯠꯂꯛꯇꯕꯩꯁꯨ ꯑꯃꯅ ꯑꯃꯁꯦ ꯆꯤꯡꯅꯕ ꯍꯧꯔꯛꯑꯦꯕꯀꯣ꯫ ꯅꯨꯄꯤꯁꯤꯅꯁꯨ ꯍꯥꯏꯔꯦ, "ꯇꯣꯛꯅꯔꯁꯦ, ꯇꯣꯛꯅꯔꯁꯦꯅ" ꯍꯥꯏꯕ ꯍꯧꯔꯛꯑꯦ꯫ ꯍꯥꯟꯅꯗꯤ ꯁꯨꯃꯥꯏꯅ ꯁꯨꯡꯍꯥꯏ ꯍꯥꯏꯔꯝꯗꯦ ꯅꯨꯄꯤꯁꯦ꯫ ꯁꯨꯃꯥꯏꯅ ꯁꯨꯝ ꯂꯥꯛꯄꯁꯤꯗ 2023 ꯌꯧꯈ꯭ꯔꯦ, ꯃꯦ 3 ꯌꯧꯈ꯭ꯔꯦꯀꯣ, ꯂꯥꯟ ꯍꯧꯈ꯭ꯔꯦ꯫ ꯁꯤꯗꯒꯤ ꯃꯣꯏꯕꯥꯅꯤꯁꯦ ꯄꯥꯎꯁꯦ ꯁꯨꯡꯐꯥꯎ ꯐꯥꯎꯅꯕ ꯐꯪꯗ꯭ꯔꯦ꯫ ꯑꯗꯩ ꯅꯨꯄꯥꯁꯤꯅꯀꯣ, ꯅꯨꯄꯥꯁꯤꯅ ꯏꯟꯇꯔꯅꯦꯁꯅꯦꯜ ꯀꯣꯜ ꯇꯧꯕ ꯌꯥꯍꯟꯅꯕ ꯒꯦꯝꯁꯦ ꯁꯥꯟꯅꯔ ꯁꯥꯟꯅꯔꯒ ꯀꯣꯜꯁꯦ ꯇꯧꯔꯦ꯫ ꯍꯥꯟꯅꯗꯤ ꯄꯩꯁꯥ ꯍꯥꯞꯄꯝꯃꯦꯀꯣ, ꯑꯗꯩ ꯄꯩꯁꯥꯁꯦ ꯍꯥꯞꯄ ꯇꯥꯡꯃꯟꯗꯅ ꯃꯥꯁꯦ ꯄꯩꯁꯥ ꯍꯨꯟꯕ ꯉꯝꯃꯛꯇꯕꯗꯒꯤ ꯁꯨꯃꯥꯏꯅ ꯒꯦꯝꯁꯦ ꯁꯥꯟꯅꯈꯤꯕ ꯑꯣꯏꯕꯖꯥꯠꯅꯤ꯫ ꯃꯔꯤ ꯃꯉꯥꯔꯛꯇꯤ ꯐꯣꯟꯁꯦ ꯍꯥꯏꯐꯦꯠ ꯍꯥꯏꯐꯦꯠ ꯐꯖꯅ ꯋꯥꯔꯤ ꯁꯥꯟꯅꯔꯝꯃꯦ꯫ ꯑꯗꯒꯤ ꯈꯔ ꯈꯔ ꯆꯤꯡꯅꯕ ꯍꯧꯔꯛꯑꯦ ꯅꯨꯄꯤꯁꯤꯒꯤ ꯋꯥꯉꯥꯡ ꯁꯉꯥꯡ, ꯑꯗꯒꯤ ꯑꯇꯣꯞꯄ ꯅꯨꯄꯥ ꯀꯣꯏꯌꯦꯁꯦ ꯈꯔ ꯈꯔ ꯆꯤꯡꯅꯕꯀꯣ꯫ ꯅꯣꯡꯃꯇ ꯅꯨꯄꯤꯁꯤꯅ "ꯑꯩ ꯅꯨꯄꯥ ꯀꯣꯏꯌꯦ ꯈꯣꯠꯂꯦꯅ" ꯍꯥꯏꯗꯣꯛꯄꯗꯤ ꯍꯥꯏꯗꯣꯛꯑꯝꯗꯦ, ꯃꯥꯏ ꯋꯥꯉꯥꯡꯗꯨꯗ ꯑꯗꯨꯝ ꯈꯪꯕ꯫ ꯍꯥꯟꯅꯒꯤ ꯑꯗꯨꯃꯥꯏꯅ ꯌꯥꯝ ꯔꯣꯃꯥꯟꯇꯤꯛ ꯑꯣꯏꯅ "ꯑꯩ ꯅꯪ ꯌꯥꯎꯗ꯭ꯔꯗꯤ ꯍꯤꯡꯕ ꯉꯝꯃꯣꯏꯌꯦ" ꯀꯥꯏ ꯍꯥꯏꯅꯕ, ꯑꯗꯒꯤ "ꯅꯪ ꯑꯩ ꯅꯨꯡꯁꯤꯕ꯭ꯔꯣ? ꯀꯌꯥꯝ ꯅꯨꯡꯁꯤꯒꯦ?" ꯀꯥꯏ ꯍꯪꯅꯕꯗꯣ ꯍꯪꯅꯗ꯭ꯔꯕ, "ꯆꯥꯛ ꯆꯥꯔꯕꯣ? ꯀꯩ ꯍꯦꯟꯖꯥꯡ ꯆꯥꯒꯦ? ꯀꯩꯗꯧꯔꯤꯅꯣ?" ꯀꯥꯏ ꯍꯥꯏꯔ ꯇꯣꯛꯄ꯫ ꯈꯔ ꯑꯗꯨꯝ ꯈꯦꯠꯅꯔꯕꯗꯣ ꯋꯥꯔꯤ ꯁꯥꯟꯅꯕꯗ꯫ ꯅꯣꯡꯃ ꯌꯥꯝ ꯁꯥꯊꯤꯅ ꯆꯤꯡꯅꯈꯤꯕ ꯑꯃ ꯌꯥꯎꯋꯦ ꯍꯥꯏ꯫ ꯆꯤꯡꯅꯕꯁꯦ ꯄꯨꯡ 3 ꯁ꯭ꯋꯥꯏꯗ ꯀꯣꯜ ꯇꯧꯕꯗ ꯃꯥꯁꯦ ꯕꯤꯖꯤ ꯂꯩꯔꯝꯃꯦꯀꯣ꯫ ꯅꯨꯄꯥꯁꯦ ꯃꯥꯁꯦ ꯅꯨꯡꯉꯥꯏꯇꯕꯣꯏ, ꯁꯥꯎꯅꯤꯡꯕꯣꯏ, ꯂꯣꯏ ꯏꯀꯥꯏ ꯅꯨꯡꯁꯤ ꯌꯥꯅꯕꯣꯏ, ꯄꯨꯔꯥ ꯄꯨꯜꯂ ꯃꯥꯁꯦ ꯇꯧꯐꯝ ꯈꯪꯗ꯭ꯔꯦ꯫ ꯑꯗꯒꯤ ꯅꯨꯄꯥꯁꯦ ꯁꯣꯝ ꯅꯥꯀꯟꯗ ꯃꯥꯗꯤ ꯑꯗꯨꯝ ꯒꯦꯝ ꯁꯥꯟꯅꯔꯒ ꯃꯥꯒ ꯋꯥꯔꯤ ꯁꯥꯟꯅꯕ ꯐꯪꯅꯕꯅꯦꯅꯀꯣ, ꯌꯥꯝ ꯋꯥꯅ ꯍꯣꯠꯅꯖꯔꯒ ꯀꯣꯜꯒ ꯇꯧꯔꯒ ꯃꯥꯅ ꯑꯇꯣꯞꯄ ꯅꯨꯄꯥ ꯀꯣꯏꯔ ꯂꯩꯈ꯭ꯔꯕ ꯍꯥꯏꯅ ꯈꯜ, ꯃꯥꯁꯦ ꯌꯥꯝ ꯁꯥꯊꯤꯅ ꯅꯨꯡꯉꯥꯏꯇꯦ, ꯀꯞꯁꯨ ꯌꯥꯝ ꯀꯞꯄꯦ ꯍꯥꯏ ꯑꯗꯨꯒꯤ ꯅꯨꯃꯤꯠꯇꯣ꯫ ꯑꯗꯩ ꯅꯨꯄꯤꯁꯤꯅ ꯑꯃꯨꯛ ꯀꯣꯟꯅ ꯁꯥꯟꯅꯕꯗ ꯑꯉꯥꯡ ꯑꯃꯒ ꯋꯥꯔꯤ ꯁꯥꯟꯅꯔꯝꯕꯅꯦꯅ ꯍꯥꯏꯔꯛꯑꯦ, ꯑꯍꯤꯡꯒꯤ ꯄꯨꯡ 3ꯗꯀꯣ꯫ ꯅꯨꯄꯥꯁꯦ ꯃꯥ ꯀꯩꯁꯨꯗꯤ ꯊꯥꯖꯗꯦꯀꯣ, ꯑꯍꯤꯡꯒꯤ ꯄꯨꯡ 3ꯗꯕꯨ ꯑꯉꯥꯡ ꯀꯩ ꯋꯥꯔꯤ ꯁꯥꯟꯅꯗꯣꯔꯤꯒꯦ? ꯑꯗꯒꯤ ꯃꯊꯪ ꯀꯣꯜ ꯇꯧꯕꯗꯗꯤ ꯑꯗꯨꯝ ꯑꯅꯗꯔ ꯀꯣꯜ, ꯑꯅꯗꯔ ꯀꯣꯜꯅ ꯑꯗꯨꯝ ꯍꯥꯏꯔꯛꯑꯦ꯫ ꯑꯇꯣꯞꯄ ꯀꯣꯏꯔꯦꯁꯦ ꯀꯟꯐꯥꯔꯝ ꯇꯥꯔꯦ꯫ ꯑꯗꯒꯤ ꯅꯨꯄꯤꯁꯤꯅ ꯀꯣꯜ ꯄꯥꯏꯔꯛꯄꯗ ꯌꯥꯝ ꯊꯤ ꯊꯤꯅ ꯉꯥꯡꯕꯤꯍꯧꯔꯦ, "ꯇꯣꯛꯅꯔꯁꯦ, ꯑꯃꯨꯛ ꯍꯟꯅ ꯀꯣꯜ ꯇꯧꯔꯛꯑꯅꯨ" ꯍꯥꯏ꯫ ꯁꯤꯗꯒꯤ ꯅꯨꯄꯥꯁꯤꯁꯨ ꯃꯥꯁꯨ ꯐꯅꯌꯥꯝ ꯊꯦꯝꯃꯦ꯫ ꯅꯨꯄꯤꯁꯤꯅ ꯌꯥꯗ꯭ꯔꯦ, ꯌꯥꯝ ꯊꯤ ꯊꯤꯅ ꯉꯥꯡꯅꯔꯦ ꯃꯣꯏꯕꯥꯅꯤꯁꯦ꯫ ꯅꯨꯄꯤꯁꯤꯅꯁꯨ ꯑꯗꯨꯝ ꯍꯥꯏꯔꯦꯀꯣ, ꯍꯥꯏꯗꯤ ꯈꯣꯡꯐꯝ ꯍꯟꯗꯣꯛꯈꯤꯅꯕ, ꯇꯣꯛꯅꯅꯕ ꯋꯥꯉꯥꯡ ꯁꯉꯥꯡꯁꯦ ꯉꯥꯡꯉꯦꯕ, "ꯑꯩꯉꯣꯟꯗꯩ ꯂꯥꯞꯊꯣꯛꯈ꯭ꯔꯣ ꯈꯣꯠꯈ꯭ꯔꯣꯅ"꯫ ꯅꯨꯄꯤꯁꯤꯗꯤ ꯑꯇꯣꯞꯄ ꯅꯨꯄꯥ ꯑꯗꯨꯝ ꯀꯣꯏꯔꯕꯖꯥꯠꯅꯤ, ꯊꯥ 3-4ꯃꯨꯛ ꯁꯨꯔꯕꯖꯥꯠꯅꯤ꯫ ꯅꯣꯡꯃꯇꯗꯤ ꯍꯥꯏꯗꯣꯛꯑꯝꯗꯦ, ꯀꯃꯥꯏꯅ ꯍꯥꯏꯗꯣꯛꯀꯅꯤ? ꯍꯥꯏꯗꯣꯛꯅꯗꯝꯅꯦ꯫ ꯑꯗꯒꯤ ꯍꯧꯖꯤꯛꯀꯤ ꯅꯨꯄꯤꯁꯤꯅ ꯀꯣꯟꯅ ꯀꯣꯏꯔꯤꯕ ꯅꯨꯄꯥꯁꯤꯒ ꯅꯨꯄꯤꯁꯤꯒ ꯅꯛꯁꯟꯅꯈꯤꯕꯁꯦ ꯂꯥꯟ ꯃꯅꯨꯡ ꯁ꯭ꯋꯥꯏꯗꯒꯤ ꯁꯤꯗꯒꯤ ꯑꯣꯏꯕꯖꯥꯠꯅꯤ꯫ ꯁꯤꯗꯒꯤ ꯅꯨꯄꯥꯁꯤꯁꯨ ꯐꯔꯦ, ꯇꯣꯛꯅꯔꯒꯦꯅ ꯃꯥꯁꯦ ꯈꯜꯂꯦ꯫ ꯃꯁꯥ ꯃꯊꯟꯇ ꯑꯗꯨꯝ ꯐꯥꯊꯖꯔꯦꯕꯀꯣ꯫ ꯃꯤꯑꯣꯏꯕꯁꯦ ꯐꯔꯦ, ꯅꯪꯅ ꯑꯍꯦꯟꯕ ꯊꯤꯔꯗꯤ ꯊꯤꯔꯣ, ꯌꯥꯔꯦ, ꯀꯩꯗꯧꯔꯒꯦ? ꯑꯗꯨꯝ ꯈꯤꯇꯪ ꯁꯥꯎꯅꯤꯡ ꯅꯨꯃꯤꯠꯇ, "ꯑꯁ, ꯅꯨꯄꯤꯕꯨ ꯅꯊꯟꯗꯔꯣ? ꯅꯨꯄꯤ ꯃꯥꯏ ꯂꯥꯛꯆꯅꯤꯗ" ꯀꯥꯏ꯫ ꯑꯗ ꯅꯪꯅ ꯑꯩ ꯊꯃꯣꯏ ꯁꯦꯡꯅ ꯅꯨꯡꯁꯤꯔꯗꯤ ꯉꯥꯏꯔꯝꯒꯗꯕꯅꯤ ꯀꯥꯏ꯫ ꯄꯦꯟꯗꯕꯒꯤ ꯑꯩꯅ ꯈꯟꯕꯅ ꯆꯨꯝꯃꯦ, ꯑꯗꯨꯃꯥꯏꯅ ꯈꯜꯂꯒ ꯅꯨꯄꯥꯁꯤꯁꯨ ꯄꯦꯟꯊꯣꯛꯄ ꯉꯥꯏꯔꯒ ꯂꯩꯔꯦ꯫ ꯌꯥꯝ ꯁꯥꯊꯤꯅꯗꯤ ꯅꯨꯡꯉꯥꯏꯇ꯭ꯔꯦꯀꯣ꯫ ꯃꯥꯁꯦ ꯐꯣꯔꯦꯟꯗ ꯂꯩ ꯍꯥꯏꯕ ꯋꯥꯅꯤ, ꯅꯣꯡꯃꯇ ꯄꯥꯔꯇꯤ ꯆꯠꯇꯦꯀꯣ꯫ ꯅꯨꯄꯤ ꯍꯥꯏꯕ ꯖꯥꯠꯁꯦ ꯅꯣꯡꯃꯇ ꯐꯖꯅ ꯑꯣꯟꯁꯤꯟꯅꯗꯦ꯫ ꯅꯨꯄꯥꯁꯤꯅ ꯃꯥꯁꯦ ꯄꯥꯝꯖꯗꯦꯕ, ꯌꯥꯝ ꯐꯕ ꯅꯨꯄꯥꯅꯦꯕ꯫ ꯃꯥꯒꯤ ꯋꯥꯔꯤꯁꯤꯅ ꯍꯥꯏꯕꯅꯦ ꯑꯩ꯫ ꯅꯨꯄꯥꯁꯤꯅ ꯌꯥꯝꯅ ꯊꯃꯣꯏ ꯁꯦꯡꯅ ꯂꯣꯏꯅꯖꯈꯤꯕꯅꯤ ꯅꯨꯄꯤꯁꯦ꯫ ꯑꯗꯒꯤ ꯅꯨꯄꯥꯁꯤꯒꯤ IGꯒꯤ ꯐꯣꯂꯣꯋꯔꯗꯒ ꯃꯁꯤꯡꯒ ꯍꯦꯟꯒꯠꯄꯁꯦ ꯅꯨꯄꯤꯁꯤꯅ ꯍꯦꯛꯇ ꯈꯪꯉꯒ ꯂꯩꯔꯝꯗꯣꯏꯅꯤ꯫ ꯃꯃꯤꯡꯒ ꯗꯥꯏꯔꯦꯛ ꯄꯜꯂꯛꯇꯣꯏꯅꯦꯌꯦ, "ꯑꯁꯤ ꯅꯨꯄꯤꯁꯦ ꯀꯅꯥꯅꯣ? ꯅꯪꯅ ꯀꯃꯥꯏꯅ ꯀꯩꯅꯣ ꯇꯧꯔꯤꯅꯣ ꯈꯣꯠꯂꯤꯅꯣ?" ꯀꯥꯏꯅ ꯍꯦꯛꯇ ꯑꯗꯨꯝ ꯅꯨꯄꯤꯁꯤꯅ ꯑꯗꯨꯝ ꯌꯦꯡꯁꯤꯟꯖꯕ, ꯆꯦꯛꯁꯤꯟꯖꯕꯗꯣ꯫ ꯁꯨꯃꯥꯏꯅ ꯆꯦꯛꯁꯤꯟꯅꯔꯝꯃꯒꯀꯣ, ꯎꯄꯥꯏ ꯂꯩꯈꯤꯗꯕ꯫ ꯑꯗꯣ ꯂꯥꯁꯇꯗꯤ ꯅꯨꯄꯤꯁꯤꯅ ꯋꯥꯁꯦ ꯍꯥꯏꯅꯔꯒ ꯉꯥꯡꯅꯔꯀꯥꯟꯗ, "ꯅꯪꯅ ꯍꯧꯔꯛꯄꯗ ꯑꯣꯏꯗꯕ ꯋꯥ ꯉꯥꯡꯕ ꯅꯠꯇ꯭ꯔꯣ?" ꯀꯥꯏ ꯑꯗꯨꯗꯤ ꯍꯦꯛꯇ ꯇꯥꯕ꯫ ꯑꯃ ꯂꯥꯟꯈꯤꯕꯗꯨꯗ ꯑꯗꯨꯝ ꯑꯔꯥꯟꯕ ꯑꯣꯏꯅ ꯑꯗꯨꯝ ꯑꯣꯏꯅꯕꯗꯣ ꯑꯣꯏꯌꯦ꯫ ꯀꯥꯏꯅꯕꯩ ꯃꯔꯝ ꯍꯥꯏꯔꯒꯗꯤ ꯑꯗꯨꯗꯒꯤ ꯑꯣꯏꯈ꯭ꯔꯦ, ꯉꯁꯥꯏ ꯃꯥꯅ ꯃꯥꯁꯦ ꯐꯣꯔꯦꯟꯗ ꯂꯩꯌꯦꯅ ꯍꯥꯏꯗꯣꯛꯇꯕꯗꯣꯀꯣ꯫ ꯃꯥꯁꯦ ꯂꯩꯐꯝ ꯆꯥꯐꯝ ꯈꯪꯗ꯭ꯔꯦ, ꯃꯥꯁꯦ ꯍꯥꯏꯕꯗꯤ ꯅꯨꯄꯥꯁꯦ꯫ ꯑꯗꯒꯤ ꯃꯥꯁꯦ ꯁꯦꯜꯁꯃꯦꯟꯒꯤ ꯊꯕꯛꯁꯨ ꯇꯧꯔꯝꯃꯦ, ꯍꯥꯏꯗꯤ ꯃꯁꯥꯅ ꯃꯁꯥꯁꯦ ꯆꯤꯜꯍꯟꯅꯕ ꯍꯣꯠꯅꯕꯀꯣ, ꯄꯩꯁꯥ ꯌꯥꯝ ꯀꯥ ꯍꯦꯟꯅ ꯀꯩꯅꯣ ꯗꯔꯀꯥꯔ ꯑꯣꯏꯕꯒꯤꯗꯤ ꯅꯠꯇꯦ, ꯅꯨꯄꯤꯁꯤꯗꯒꯤ ꯂꯥꯞꯊꯣꯛꯅꯕꯀꯣ꯫ ꯀꯥꯏꯅꯕꯗꯨꯗ ꯑꯗꯨꯛꯀꯤ ꯃꯇꯤꯛ ꯌꯥꯝ ꯊꯤꯅ ꯋꯥꯕꯗꯣ ꯑꯣꯏꯈꯤ ꯍꯥꯏ꯫ ꯉꯁꯥꯏꯒꯤ ꯀ꯭ꯂꯥꯁ ꯍꯜꯂꯛꯄ, ꯑꯗꯒꯤ ꯆꯠꯄ, ꯍꯣꯁꯇꯦꯜꯗ ꯂꯩꯕ, ꯑꯗꯩ ꯃꯥꯒ ꯉꯥꯏꯍꯥꯛ ꯑꯗꯨꯝ ꯋꯥꯔꯤ ꯁꯥꯟꯅꯕ, ꯃꯦꯁꯦꯖ ꯊꯥꯅꯕ ꯈꯣꯠꯄ, ꯑꯗꯨꯃꯥꯏꯅ ꯈꯛ ꯂꯩꯔꯝꯕꯅꯦ꯫ ꯑꯗꯨꯒ ꯊꯃꯣꯏ ꯁꯦꯡꯅ ꯅꯨꯡꯁꯤꯅꯖꯕꯤ ꯃꯥꯒ ꯀꯥꯏꯅꯈꯤꯕ ꯀꯥꯟꯗꯗꯤ ꯇꯧꯐꯝ ꯈꯪꯗꯕꯗꯣ, ꯌꯥꯝꯅꯁꯨ ꯄꯦꯟꯖꯗ꯭ꯔꯦ ꯅꯨꯄꯥꯁꯤꯅ꯫ ꯑꯗꯩ ꯏꯀꯨꯏ ꯀꯨꯏꯗꯅ ꯅꯨꯄꯤꯁꯦ ꯃꯥꯡꯒꯣꯜ ꯀꯥꯔꯛꯑꯦꯅ ꯍꯥꯏꯔꯛꯑꯦꯀꯣ꯫ ꯃꯥꯡꯒꯣꯜ ꯀꯥꯔꯛꯑꯦꯅ ꯃꯥꯁꯦ ꯑꯩꯈꯣꯏꯒꯤ ꯀꯦꯛ ꯀꯛꯄꯒꯤ ꯊꯥꯒꯠꯂꯛꯑꯦꯀꯣ, ꯃꯃꯥꯟꯅꯕꯤꯅ ꯁ꯭ꯇꯣꯔꯤ ꯊꯝꯃꯛꯄꯖꯥꯠꯅꯤꯗꯀꯣ꯫ ꯅꯨꯃꯤꯠꯇꯨꯗ ꯅꯨꯄꯥꯁꯤꯅ ꯀꯞꯄꯁꯤ, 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 ꯍꯦꯛꯇꯅꯦ ꯈꯨꯀꯞ ꯊꯤꯅ ꯀꯞꯄꯤ, ꯈꯪꯕ꯭ꯔꯥ? ꯎꯔꯕꯒꯤ ꯇꯥꯏꯞꯅꯤ꯫ ꯑꯗꯩ ꯈꯔ ꯂꯩꯔꯒ ꯃꯣꯏꯕꯥꯅꯤꯁꯦ ꯑꯃꯨꯛ ꯄꯥꯎ ꯐꯥꯎꯅꯩ ꯍꯥꯏ, ꯂꯨꯍꯣꯡꯕ ꯃꯇꯝ ꯂꯦꯞꯄꯦ ꯈꯣꯠꯂꯦꯅꯀꯣ꯫ ꯅꯣꯡꯃꯅꯤ ꯃꯣꯏꯕꯥꯅꯤꯁꯦ ꯀꯞꯃꯤꯟꯅꯈꯤꯀꯣ, ꯃꯥ ꯍꯧꯖꯤꯛꯐꯥꯎ ꯅꯤꯡꯁꯤꯡꯉꯤ ꯍꯥꯏ꯫ ꯏꯪꯈ꯭ꯔꯕꯗꯨꯗꯅꯦ ꯅꯨꯄꯥꯁꯦ ꯑꯏꯪꯕꯒ ꯑꯝꯇ ꯐꯥꯎꯈꯤꯗꯦ꯫ ꯕꯦꯜꯀꯣꯅꯤꯗꯨꯗ ꯋꯥꯔꯤꯁꯦ ꯄꯨꯡ 1ꯃꯨꯛ ꯁꯥꯟꯅꯩ ꯍꯥꯏ꯫ ꯑꯗꯨꯗꯒꯤꯗꯤ ꯅꯨꯄꯤꯁꯦ ꯑꯗꯨꯝ ꯂꯨꯍꯣꯡꯈ꯭ꯔꯦ꯫ ꯃꯍꯥꯛꯅ ꯄꯣꯠꯄꯥꯡ ꯑꯃꯗꯤ ꯄꯤꯍꯧꯋꯦ ꯍꯥꯏ, ꯄꯤꯌꯦ꯫ ꯑꯗꯣ ꯄꯨꯈꯤꯕ꯭ꯔꯥ ꯄꯨꯈꯤꯗꯕ꯭ꯔꯥ ꯑꯗꯨꯗꯤ ꯈꯪꯗꯦ꯫ ꯃꯆꯥꯁꯨ ꯌꯥꯎꯈ꯭ꯔꯦ, ꯅꯨꯡꯉꯥꯏꯅ ꯄꯥꯟꯈ꯭ꯔꯦ, ꯑꯐꯕꯇꯁꯨ ꯑꯣꯏꯁꯅꯨ ꯍꯥꯏ꯫ ꯇꯧꯕꯒꯤꯗꯤ ꯀꯣ, ꯅꯨꯄꯥꯁꯤꯅ ꯃꯥꯒꯤꯁꯨ ꯑꯁꯣꯏꯕ ꯂꯩꯈ꯭ꯔꯦꯀꯣ ꯍꯥꯏꯅ ꯑꯗꯨꯝ ꯈꯟꯗꯣꯛꯑꯦ꯫ ꯑꯗꯩ ꯅꯨꯄꯤꯁꯤꯒꯤ ꯄꯨꯟꯁꯤꯗꯁꯨ ꯅꯨꯄꯥ ꯑꯃ ꯌꯥꯝ ꯃꯊꯧ ꯇꯥꯕꯗꯣ, ꯅꯨꯡꯗꯤ ꯑꯗꯨꯛꯀꯤ ꯃꯇꯤꯛ ꯅꯨꯡꯁꯤꯖꯈꯤ ꯍꯥꯏ ꯃꯥꯗꯣ, ꯅꯅꯥꯎꯗꯒꯤ ꯍꯦꯟꯈꯤꯗꯦꯌꯦ꯫ ꯌꯥꯝ ꯅꯨꯡꯁꯤꯅ ꯅꯅꯥꯎ ꯀꯧ ꯃꯥꯜꯂꯦ꯫ ꯑꯗꯩ ꯍꯧꯖꯤꯛꯇꯤ ꯀꯣ, ꯍꯧꯖꯤꯛꯀꯤ ꯅꯨꯄꯥꯁꯤ ꯃꯥꯏ ꯄꯨꯟꯁꯤꯗ ꯁꯨꯛꯈꯟ ꯈꯜꯂꯨꯗꯕ, ꯄꯥꯝꯁꯨ ꯌꯥꯝ ꯄꯥꯝꯖꯗꯕ, ꯍꯥꯟꯅꯗꯩ ꯆꯍꯤ ꯈꯦꯠꯅꯕ ꯀꯥꯏꯁꯦꯀꯣ, ꯑꯗꯣ ꯈꯜꯂꯨꯕꯅ ꯑꯃ, ꯑꯗꯒꯤ ꯑꯣꯏꯔꯛꯄꯅ ꯑꯃ ꯍꯥꯏꯗꯨꯅꯤ ꯍꯥꯏ ꯄꯨꯟꯁꯤꯁꯦ꯫ ꯃꯥꯅ ꯈꯤꯇꯪ ꯍꯟꯕ, ꯌꯥꯝꯗꯤ ꯍꯟꯗ ꯃꯥꯜꯂꯦ, ꯑꯉꯥꯡ ꯑꯃ ꯊꯦꯡꯅꯖꯔꯦ꯫ ꯑꯗꯒꯤ ꯊꯦꯡꯅꯖꯔꯤꯕ ꯅꯨꯄꯤ ꯃꯆꯥꯁꯤꯅꯁꯨ ꯈꯟꯕꯖꯥꯠꯅꯤ, ꯃꯥꯁꯨ ꯃꯥꯒꯤ ꯄꯨꯟꯁꯤꯗꯀꯣ ꯃꯉꯣꯟꯗ ꯍꯦꯟꯅ ꯍꯟꯕ ꯅꯨꯄꯥꯁꯦ ꯊꯦꯡꯅꯔꯛꯀꯅꯤꯁꯦ ꯈꯜꯂꯨꯗꯦ ꯍꯥꯏ꯫ ꯏꯁꯣꯔꯅ ꯇꯝꯕꯤꯔꯝꯕ ꯍꯥꯏꯗꯣꯏꯔꯥ, ꯃꯣꯏꯕꯥꯅꯤꯁꯦ ꯊꯦꯡꯅꯔꯦ, ꯅꯨꯡꯁꯤꯅꯖꯔꯦ꯫ ꯅꯨꯄꯥꯁꯤꯒꯤꯗꯤ ꯑꯔꯣꯏꯕ ꯑꯣꯏꯔꯒꯦꯅ ꯈꯟꯖꯔꯦ ꯃꯥꯁꯦ꯫ ꯁꯦꯁ, ꯑꯉꯥꯡꯒ ꯊꯦꯡꯅꯩꯀꯣ꯫ ꯅꯨꯡꯁꯤꯅꯈ꯭ꯔꯦ꯫ ꯏꯁꯣꯔꯅꯁꯨ ꯊꯧꯖꯥꯟꯕꯤꯁꯅꯨ ꯍꯥꯏ, ꯊꯧꯖꯥꯟꯕꯤꯕꯁꯨ ꯑꯣꯏꯁꯅꯨ꯫ ꯅꯨꯄꯥꯁꯤꯒꯤꯀꯣ ꯃꯥꯒꯤ ꯍꯥꯟꯅꯗꯒꯤ ꯁꯦꯝꯗꯣꯛꯄ ꯉꯝꯗꯕ ꯐꯠꯇꯕ ꯍꯩꯅꯕꯤ ꯈꯔ ꯂꯩ ꯍꯥꯏ꯫ ꯑꯗꯨꯗꯣ ꯍꯧꯖꯤꯛꯀꯤ ꯑꯉꯥꯡꯁꯤꯅꯒ ꯁꯦꯝꯗꯣꯛꯄꯤꯗꯅ ꯍꯥꯟꯅꯗꯒꯤ ꯍꯦꯟꯅ ꯐꯕ ꯃꯤꯁꯛ ꯑꯃ ꯇꯞꯅ ꯇꯞꯅ ꯑꯣꯏꯔꯛꯑꯦ ꯍꯥꯏ꯫ ꯃꯥꯁꯦ ꯃꯁꯥ ꯈꯔ ꯐꯠꯂꯝꯗꯕ ꯃꯥꯜꯂꯦꯀꯣ, ꯑꯗꯒꯤ ꯃꯥꯒ ꯍꯧꯖꯤꯛ ꯊꯦꯡꯅꯔꯤꯕ ꯑꯉꯥꯡꯁꯤꯅꯀꯣ, ꯃꯥꯅ ꯌꯥꯝ ꯍꯣꯠꯅꯕꯤꯕꯗꯒꯤ ꯃꯥꯁꯦ ꯍꯛꯆꯥꯡꯁꯦ ꯈꯔ ꯐꯩꯀꯣ꯫ ꯍꯛꯆꯥꯡ ꯐꯕ ꯍꯥꯏꯕꯁꯦ ꯃꯥꯒꯤ ꯃꯥꯒꯤ ꯄꯥꯔꯠꯅꯔꯗꯁꯨ ꯌꯥꯝ ꯁꯞꯄꯣꯔꯠ ꯆꯪꯉꯤ ꯍꯥꯏ꯫ ꯆꯨꯝꯕꯨꯗꯤ ꯆꯨꯝꯃꯝꯕ ꯌꯥꯏ, ꯑꯗꯨꯕꯨ ꯑꯁ, ꯀꯩꯅꯣꯅꯦ, ꯈꯪꯗꯦꯗ, ꯌꯨ ꯊꯛꯄ ꯅꯨꯄꯥꯅꯒ ꯊꯛꯏꯕ ꯃꯥꯒꯤ ꯍꯧꯖꯤꯛꯇ ꯊꯣꯛꯏ ꯃꯌꯥꯝꯁꯦ, ꯊꯛꯀꯅꯨ, ꯊꯛꯀꯅꯨꯒ ꯍꯥꯏꯔꯒ ꯁꯨꯡꯌꯥ ꯌꯥꯗꯕ ꯀꯥꯡꯕꯨꯗꯤ ꯅꯤꯁꯥꯒ ꯆꯥꯔꯤꯕ꯫ ꯆꯨꯝꯕꯨꯗꯤ ꯆꯨꯝꯃꯝꯕ ꯌꯥꯏꯀꯣ, ꯑꯗꯣ ꯇꯝꯕꯗꯤ ꯉꯝꯗꯦꯗ꯫ ꯅꯨꯄꯥ ꯃꯁꯥꯅ ꯑꯗꯨꯝ ꯉꯥꯎꯖꯔꯒꯦ, ꯊꯛꯆꯔꯒꯦ ꯍꯥꯏꯕ ꯀꯥꯡꯕꯨ ꯑꯃꯗꯤ ꯑꯗꯨꯝ ꯅꯨꯄꯤꯅ ꯍꯥꯏꯔꯁꯨ ꯑꯗꯨꯝ ꯃꯋꯥ ꯂꯧꯗꯕꯤꯗꯒ ꯊꯛꯄ ꯆꯥꯕ ꯉꯥꯎꯕ ꯃꯌꯥꯝ ꯑꯃꯁꯨ ꯂꯩꯌꯦꯕꯀꯣ꯫ ꯐꯠꯇꯗꯅ ꯁꯦꯟꯇꯔꯗꯒ ꯂꯩꯕ ꯀꯥꯡꯕꯨ ꯑꯃꯁꯨ ꯂꯩꯔꯤꯅꯤ꯫ ꯑꯦꯃꯥꯖꯣꯟ, ꯐ꯭ꯂꯤꯞꯀꯥꯔꯠꯇ ꯑꯜꯀꯣꯍꯣꯜ ꯏꯁ ꯄꯣꯏꯖꯟ ꯑꯅ ꯂꯥꯏꯔꯤꯛ ꯑꯃ ꯐꯪꯕꯅꯤꯀꯣ꯫ ꯁꯤꯁꯦ ꯑꯝꯇꯪ ꯄꯥꯕꯤꯌꯣ꯫ ꯇꯥꯡꯁꯨ ꯇꯥꯡꯗꯕꯅꯤ꯫ ꯁꯤ ꯍꯦꯛ ꯄꯥꯕꯒꯀꯣ, ꯇꯁꯦꯡꯅ ꯑꯩꯈꯣꯏꯒꯤ ꯍꯦꯜꯂꯔꯣꯏꯒꯦ ꯈꯜꯂꯒ ꯊꯛꯄ ꯃꯤꯒꯤꯗꯤ ꯈꯪꯗ꯭ꯔꯦ, ꯑꯗꯨꯒ ꯑꯩꯈꯣꯏꯒꯤ ꯊꯛꯑꯔꯣꯏꯒꯦ, ꯍꯜꯂꯒꯦ ꯈꯟꯕ ꯃꯤꯒꯤꯗꯗꯤ ꯌꯥꯝꯅ ꯀꯥꯟꯅꯩ ꯍꯥꯏ꯫ ꯑꯗꯨꯅ ꯌꯨ ꯌꯥꯝ ꯊꯛꯄ, ꯍꯦꯟꯗꯤ ꯍꯦꯟꯅꯤꯡꯕ ꯏꯕꯨꯡ ꯏꯄ꯭ꯋꯥꯁꯤꯡ, ꯁꯤꯁꯦ ꯑꯝꯇꯪ ꯄꯥꯔꯒ ꯌꯦꯡꯕꯤꯌꯣꯅ ꯋꯥꯔꯤ ꯊꯥꯕꯤꯔꯛꯏꯕ ꯃꯤꯁꯛꯀꯤ ꯃꯥꯏꯀꯩꯗꯒꯤ ꯊꯝꯕꯤꯔꯛꯏ꯫ ꯐꯔꯦ, ꯋꯥꯔꯤꯁꯦ ꯁꯤꯗ ꯂꯣꯏꯁꯤꯟꯖꯔꯦ꯫ ꯁꯣꯏꯈꯤ ꯂꯥꯟꯈꯤꯕ ꯋꯥꯍꯩ ꯋꯥꯇꯥ, ꯍꯦꯟꯖꯤꯟꯕ ꯆꯤꯊꯕ ꯅꯥꯟꯗꯕ ꯌꯥꯎꯔꯁꯨ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫